ꯏꯆꯥꯁꯤꯡ, ꯏꯃꯥ ꯄꯥꯕꯨꯡꯁꯤꯡ, ꯉꯁꯤ ꯅꯨꯃꯤꯗꯥꯡꯁꯤꯗ ꯉꯥꯏꯍꯥꯛꯇꯪ ꯂꯥꯏꯚ ꯂꯥꯛꯆꯕꯅꯤ꯫ ꯃꯌꯥꯝ ꯑꯩꯒꯤ ꯗꯨꯀꯥꯟ ꯃꯃꯥꯡꯗ, ꯗꯨꯀꯥꯟꯗ ꯑꯗꯨꯝ ꯐꯝꯖꯔꯝꯕꯅꯤ꯫ ꯉꯥꯏꯍꯥꯛꯇꯪ ꯂꯥꯏꯚ ꯊꯥꯖꯔꯛꯀꯦ ꯍꯥꯏꯗꯨꯅ ꯀꯔꯤꯒꯨꯝꯕ ꯋꯥꯍꯩ ꯈꯔꯗꯪ ꯅꯨꯡꯁꯤꯖꯔꯕ ꯁꯕꯁꯀ꯭ꯔꯥꯏꯕꯔ ꯑꯣꯏꯕꯤꯔꯕ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡꯗ ꯐꯣꯡꯗꯣꯛꯆꯅꯕꯒꯤꯗꯃꯛꯇ ꯃꯌꯥꯝ ꯂꯥꯏꯚꯁꯦ ꯃꯇꯦꯛ ꯑꯃꯈꯛꯇꯪ ꯊꯥꯖꯔꯛꯄꯅꯤ꯫ ꯃꯌꯥꯝ ꯌꯥꯝ ꯁꯥꯡꯅꯗꯤ ꯂꯥꯏꯚꯁꯦ ꯂꯥꯛꯆꯔꯣꯏ꯫ ꯀꯅꯥꯒꯨꯝꯕ ꯏꯆꯤꯜ ꯏꯅꯥꯎꯁꯤꯡꯅ, ꯏꯆꯦ ꯏꯆꯜꯁꯤꯡ, ꯏꯃꯥ ꯄꯥꯕꯨꯡꯁꯤꯡ ꯆꯪꯕꯤꯔꯛꯄ ꯇꯥꯔꯒꯗꯤ ꯀꯃꯦꯟ ꯇꯧꯕꯤꯔꯛꯎ꯫ ꯀꯔꯤꯒꯨꯝꯕ ꯋꯥꯍꯩ ꯈꯔꯗꯪ ꯐꯣꯡꯗꯣꯛꯆꯒꯦ ꯃꯌꯥꯝ꯫ ꯉꯁꯤꯁꯦ ꯀꯩꯅꯣꯗ ꯃꯌꯥꯝ ꯑꯩꯈꯣꯏ ꯈꯨꯟꯗꯒꯤ ꯃꯌꯥꯝ ꯀꯤꯂꯣꯃꯤꯇꯔ 20ꯃꯨꯛ ꯍꯥꯏꯖꯕ ꯇꯥꯏ, ꯆꯠꯂꯒ ꯂꯩꯕ ꯂꯃꯥꯔꯒ꯭ꯔꯥꯝ ꯍꯥꯏꯅ ꯃꯩꯇꯩꯒꯤ ꯈꯨꯟ ꯑꯃ, ꯈꯨꯟꯗꯨꯗ ꯃꯌꯥꯝ ꯉꯁꯤ ꯑꯌꯨꯛꯇ ꯑꯩ ꯆꯠꯆꯔꯨꯕꯅꯤ꯫ ꯑꯩꯈꯣꯏꯒꯤ ꯃꯃꯥꯡꯉꯩꯗ ꯑꯩꯈꯣꯏꯒ ꯄꯨꯟꯅ ꯐꯦꯂꯣꯁꯤꯞ ꯇꯧꯃꯤꯟꯅꯔꯝꯕ ꯃꯔꯨꯞ ꯑꯃ, ꯃꯌꯥꯝ ꯃꯍꯥꯛꯁꯦ ꯑꯃꯤꯠ ꯍꯥꯏꯅ ꯀꯧꯏ꯫ ꯃꯍꯥꯛꯁꯦ ꯒꯥꯔꯤ ꯑꯦꯛꯁꯤꯗꯦꯟ ꯇꯧꯏ ꯍꯥꯏꯗꯨꯅ, ꯕꯥꯏꯛ ꯑꯦꯛꯁꯤꯗꯦꯟ ꯇꯧꯏ ꯍꯥꯏꯗꯨꯅ ꯃꯌꯥꯝ ꯑꯩꯅ ꯇꯥꯗꯤ ꯇꯥꯈ꯭ꯔꯒ, ꯍꯥꯏꯗꯤ ꯑꯗꯨ ꯌꯥꯝ ꯁꯤꯔꯤꯌꯁ ꯑꯣꯏ ꯍꯥꯏꯕꯗꯨꯗꯤ ꯐꯖꯅ ꯈꯪꯗꯕꯀꯣ ꯃꯌꯥꯝ꯫ ꯑꯗꯨ ꯃꯈꯣꯏꯒꯤ ꯈꯨꯟꯗꯨꯁꯨ ꯂꯥꯞꯄꯒꯤ ꯃꯔꯝꯅ ꯑꯩꯅ ꯌꯥꯝꯅ ꯈꯟꯖꯜꯂꯨꯗꯕ, ꯏꯆꯝ ꯆꯝꯕ ꯑꯗꯨꯝ ꯑꯣꯏꯔꯝꯒꯗ꯭ꯔꯥ ꯍꯥꯏꯅ꯫ ꯑꯗꯣ ꯃꯌꯥꯝꯅꯁꯨ ꯍꯥꯏꯔꯛꯑꯦ꯫ ꯑꯗꯨꯒ ꯍꯥꯏꯔꯤꯕ ꯑꯃꯤꯠꯇꯨꯅ ꯃꯌꯥꯝ ꯑꯩꯉꯣꯟꯗ ꯉꯔꯥꯡ ꯅꯍꯥꯟꯁꯦ ꯑꯩꯉꯣꯟꯗ ꯐꯣꯟ ꯇꯧꯔꯛꯄꯅꯤ꯫ "ꯑꯣꯖꯥ, ꯑꯩ ꯁꯨꯃꯥꯏ ꯁꯨꯃꯥꯏꯅ ꯇꯧꯔꯦ, ꯍꯧꯖꯤꯛꯇꯤ ꯃꯦꯗꯤꯀꯦꯜꯗꯒꯤ ꯍꯜꯂꯛꯑꯦ꯫ ꯑꯗꯣ ꯑꯣꯖꯥ, ꯑꯩ ꯍꯛꯆꯥꯡꯗꯤ ꯐꯖꯅ ꯉꯝꯗ꯭ꯔꯤꯅꯆꯤꯡꯕ, ꯑꯗꯨꯒ ꯊꯕꯛ ꯁꯨꯅꯤꯡꯉꯥꯏꯒꯤ, ꯊꯕꯛ ꯁꯨꯅꯕꯒꯤꯁꯨ ꯑꯩꯒꯤ ꯂꯩꯇꯕꯒꯤ ꯃꯔꯝꯅ ꯃꯥꯒꯤ ꯑꯋꯥ ꯑꯅꯥꯗꯣ ꯎꯖꯕ ꯃꯇꯝꯗ ꯊꯃꯣꯏꯗ ꯏꯄꯥ ꯏꯁꯣꯔꯅ ꯐꯥꯎꯍꯟꯕꯤꯔꯛꯄꯗꯒꯤ ꯃꯌꯥꯝ ꯉꯁꯤ ꯑꯁꯦ ꯆꯠꯆꯔꯨꯔꯒ ꯑꯩꯅ ꯉꯝꯖꯕ ꯑꯩꯒꯤ ꯑꯣꯏꯅ ꯑꯍꯥꯟꯕꯒꯤ ꯑꯣꯏꯅ 2000ꯈꯛ ꯃꯌꯥꯝ ꯑꯩ ꯃꯇꯦꯡ ꯄꯥꯡꯖꯔꯨꯕꯅꯤ꯫ ꯏꯁꯣꯔꯒꯤ ꯅꯨꯡꯁꯤꯕ ꯑꯗꯨꯗꯤ ꯅꯈꯣꯏꯅ ꯂꯩꯕꯗꯣ ꯌꯦꯟꯅꯔꯒ ꯆꯥꯎ, ꯅꯈꯣꯏꯅ ꯂꯩꯕ ꯑꯗꯣ ꯌꯦꯟꯅꯔꯒ ꯁꯦꯠꯃꯤꯟꯅꯧ ꯍꯥꯏꯕ ꯅꯨꯡꯁꯤꯕꯗꯣ ꯊꯃꯣꯏꯗ ꯊꯝꯖꯔꯒ ꯃꯌꯥꯝ ꯑꯩ ꯉꯁꯤ ꯑꯁꯦ ꯂꯨꯄꯥ 2000ꯈꯛ ꯑꯩꯅ ꯄꯤꯖꯔꯝꯃꯤ꯫ ꯂꯣꯏꯅꯅ ꯃꯥꯒꯤꯗꯃꯛꯇꯁꯨ ꯑꯩꯅ ꯄ꯭ꯔꯥꯊꯅꯥ ꯇꯧꯔꯝꯃꯦ ꯃꯌꯥꯝ꯫ ꯑꯗꯣ ꯍꯌꯦꯡ ꯍꯪꯆꯤꯠ ꯂꯥꯛꯏꯕ ꯅꯣꯡꯃꯥꯏꯖꯤꯡꯁꯤꯗ ꯈꯔ ꯌꯥꯝꯅ ꯃꯥ ꯑꯃꯁꯨꯡ ꯃꯥꯒꯤ ꯅꯨꯄꯤ, ꯃꯆꯥꯅꯨꯄꯥ ꯑꯅꯤ ꯑꯣꯏꯔꯝꯃꯦ ꯃꯌꯥꯝ, ꯑꯃ ꯁ꯭ꯀꯨꯜꯗ ꯆꯠꯄ ꯑꯣꯏꯔꯝꯃꯦ꯫ ꯃꯆꯥꯅꯨꯄꯥ ꯑꯅꯤ, ꯃꯥꯒꯤ ꯅꯨꯄꯤ ꯑꯃꯁꯨꯡ ꯃꯥꯒꯤ ꯃꯃꯥ, ꯃꯈꯣꯏ ꯄꯨꯝꯅꯃꯛꯁꯦ ꯃꯍꯥꯛꯅ ꯇꯧꯔꯒ ꯊꯥꯛꯄꯅꯤ꯫ ꯑꯗꯣ ꯃꯍꯥꯛꯁꯦ ꯁꯝ ꯀꯛꯅ ꯃꯍꯥꯛ ꯍꯤꯡꯅꯕꯒꯤ ꯍꯣꯠꯅꯖꯔꯝꯕꯅꯤ꯫ ꯑꯗꯣ ꯃꯥꯒꯤ ꯍꯛꯆꯥꯡꯅ ꯃꯔꯝ ꯑꯣꯏꯔꯒ ꯑꯗꯨꯁꯨ ꯉꯝꯈꯤꯗ꯭ꯔꯕ꯫ ꯑꯗꯨꯗꯒꯤ ꯃꯥꯒꯤ ꯁꯝ ꯀꯛꯅꯕꯒꯤ ꯃꯁꯤꯟꯗꯨꯁꯨ ꯑꯃꯨꯛ ꯁꯦꯀꯦꯟ ꯍꯦꯟꯗ ꯂꯩꯕꯅꯤ ꯍꯥꯏ, ꯑꯗꯨꯁꯨ ꯌꯥꯗ꯭ꯔꯕ꯫ ꯑꯗꯨꯗꯒꯤ ꯑꯩꯈꯣꯏꯒꯤ ꯕꯟꯙꯟ ꯍꯥꯏꯅ ꯃꯌꯥꯝ, ꯁꯔꯀꯥꯔꯗꯒꯤ ꯂꯣꯟ ꯂꯧꯔꯒ ꯕꯤꯖꯤꯅꯦꯁ ꯇꯧꯅꯕꯒꯤ, ꯑꯗꯨꯁꯨ ꯑꯗꯣ ꯂꯧꯔꯒ ꯃꯌꯥꯝ ꯍꯞꯇꯥ ꯈꯨꯗꯤꯡꯒꯤ ꯁꯤꯡꯒꯠꯄꯒꯤ ꯃꯊꯧ ꯇꯥꯏ, ꯑꯗꯨꯁꯨ ꯉꯝꯗꯗꯅ ꯌꯥꯝ ꯋꯥꯅ ꯂꯩꯔꯝꯃꯤ꯫ ꯑꯗꯣ ꯃꯌꯥꯝ, ꯑꯩ ꯂꯥꯛꯏꯕ ꯅꯣꯡꯃꯥꯏꯖꯤꯡ ꯍꯥꯡꯆꯤꯠꯁꯦ ꯑꯩ ꯃꯇꯦꯡ ꯄꯥꯡꯖꯅꯕꯒꯤ ꯈꯔ ꯌꯥꯝꯅ ꯄꯥꯡꯖꯒꯦ ꯍꯥꯏꯗꯨꯅ ꯑꯩ ꯈꯟꯖꯕꯅꯤ꯫ ꯑꯗꯨꯕꯨ ꯃꯌꯥꯝ, ꯑꯩꯉꯣꯟꯗꯁꯨ ꯂꯩꯖꯕ ꯈꯔꯗꯤ ꯑꯩꯅ ꯉꯁꯤ ꯄꯥꯡꯖꯔꯝꯃꯦ꯫ ꯑꯗꯣ ꯃꯌꯥꯝ, ꯏꯆꯤꯜ ꯏꯅꯥꯎ ꯏꯆꯦ ꯏꯆꯜꯁꯤꯡ, ꯑꯩꯈꯣꯏ ꯏꯁꯣꯔꯒꯤ ꯃꯃꯥꯡꯗꯒꯤꯁꯨ ꯍꯧꯅ ꯑꯩꯈꯣꯏꯅ ꯃꯇꯦꯡ ꯄꯥꯡꯗꯨꯅ ꯂꯥꯛꯄꯅꯦ꯫ ꯑꯗꯣ ꯍꯥꯏꯔꯤꯕ ꯑꯃꯤꯠ ꯃꯍꯥꯛ ꯑꯃꯁꯨꯡ ꯃꯥꯒꯤ ꯏꯃꯨꯡ ꯃꯅꯨꯡꯗ ꯑꯩꯅ ꯃꯇꯦꯡ ꯄꯥꯡꯒꯦ ꯍꯥꯏꯅ ꯈꯟꯖꯔꯤꯕꯁꯤꯗ, ꯏꯄꯥ ꯏꯁꯣꯔꯒꯤ ꯊꯧꯖꯥꯜꯗꯒꯤ ꯃꯌꯥꯝꯅꯁꯨ ꯄꯨꯜꯂꯒ ꯑꯩꯈꯣꯏ ꯑꯁꯤꯁꯨ ꯃꯇꯦꯡ ꯄꯥꯡꯕ ꯉꯝꯅꯕ ꯍꯣꯠꯅꯃꯤꯟꯅꯁꯤ꯫ ꯃꯌꯥꯝ, ꯍꯧꯖꯤꯛꯀꯤ ꯑꯣꯏꯅꯗꯤ ꯄꯩꯁꯥꯁꯦ ꯌꯥꯝ ꯂꯤꯛꯅ ꯂꯤꯛꯅ ꯂꯥꯛꯑꯦ ꯃꯌꯥꯝ ꯀꯣ꯫ ꯑꯗꯨꯕꯨ ꯑꯩꯅ ꯈꯟꯖꯕꯅ ꯈꯔ ꯆꯥꯎꯅ ꯑꯩ ꯃꯇꯦꯡ ꯄꯥꯡꯖꯅꯤꯡꯕꯅꯤ, ꯃꯔꯝꯗꯤ ꯃꯥꯒꯤ ꯃꯈꯥꯗ ꯃꯥꯒꯤ ꯃꯃꯥ, ꯃꯥꯒꯤ ꯅꯨꯄꯤ, ꯃꯥꯒꯤ ꯃꯆꯥ ꯑꯅꯤꯁꯨ ꯂꯩꯔꯤ꯫ ꯑꯗꯣ ꯃꯥꯁꯨ ꯑꯩꯈꯣꯏꯒꯤ ꯃꯦꯗꯤꯀꯦꯜꯗꯒꯤ ꯍꯜꯂꯛꯑꯒ ꯊꯕꯛ ꯁꯨꯕ ꯉꯝꯗꯗꯨꯅ ꯃꯀꯣꯛ ꯉꯥꯎꯋꯤ ꯍꯥꯏ ꯃꯌꯥꯝ꯫ ꯃꯥꯁꯨ ꯐꯝꯃꯤꯗꯣ ꯐꯖꯅ ꯐꯝꯕ ꯉꯝꯕ ꯅꯠꯇꯦ꯫ ꯃꯌꯥꯝꯅ ꯀꯔꯤꯒꯨꯝꯕ ꯉꯁꯤ ꯁꯦꯝꯖꯈꯤꯕ ꯋꯥꯄꯥꯎꯗꯨ ꯌꯦꯡꯕꯤꯗ꯭ꯔꯒꯗꯤ ꯑꯃꯨꯛꯇꯪ ꯑꯩꯅ ꯁꯦꯝꯖꯕ ꯆꯦꯅꯦꯜ ꯌꯨꯇ꯭ꯌꯨꯕꯇ ꯆꯪꯕꯤꯔꯒ ꯀꯟꯕꯤꯕ ꯃꯄꯨ ꯍꯥꯏꯅ ꯇꯥꯏꯞ ꯇꯧꯕꯤꯌꯨ꯫ ꯑꯗꯨꯗ ꯉꯁꯤ ꯈꯛꯇꯪ ꯁꯦꯝꯖꯈꯤꯕꯗꯨ ꯌꯦꯡꯕꯤꯌꯨ ꯃꯌꯥꯝ꯫ ꯌꯥꯝ ꯅꯨꯡꯁꯤꯕꯅꯤ꯫ ꯃꯍꯥꯛ ꯑꯁꯦ ꯒꯣꯁꯄꯦꯜ ꯏꯁꯩ ꯁꯛꯄ ꯑꯃꯁꯨ ꯑꯣꯏꯔꯒ ꯂꯩꯔꯝꯕꯅꯤ꯫ ꯑꯗꯣ ꯍꯣꯏ, ꯃꯍꯥꯛꯀꯤ ꯄꯨꯟꯁꯤꯗ ꯃꯃꯥꯡꯉꯩꯒꯤ ꯃꯇꯝꯗ ꯏꯁꯣꯔꯒꯤ ꯑꯅꯤꯡꯕꯗ ꯑꯣꯏꯗꯕ ꯊꯕꯛ ꯀꯌꯥ ꯑꯃ ꯃꯥꯅ ꯇꯧꯈꯤꯕ ꯇꯥꯔꯒꯁꯨ, ꯏꯁꯣꯔꯅ ꯃꯉꯣꯟꯗ ꯅꯧꯅ ꯄꯣꯛꯄꯒꯤ ꯈꯨꯗꯣꯡꯆꯥꯕꯗꯨ ꯄꯤꯕꯅꯤ꯫ ꯑꯗꯨꯒ ꯃꯍꯥꯛꯅꯁꯨ ꯑꯩꯉꯣꯟꯗ ꯍꯥꯏꯔꯛꯏ ꯃꯗꯨꯗꯤ, "ꯑꯣꯖꯥ, ꯑꯩ ꯍꯧꯖꯤꯛ ꯑꯩꯁꯦ ꯑꯆꯤꯛꯄ ꯃꯐꯝꯗ ꯂꯩꯔꯒ ꯏꯁꯣꯔꯒꯤ ꯃꯇꯤꯛ ꯃꯉꯥꯜꯁꯦ ꯑꯩꯅ ꯊꯥꯒꯠꯆꯔꯒ ꯅꯨꯡꯉꯥꯏꯖꯔꯦ꯫ ꯑꯗꯨꯒ ꯑꯣꯖꯥ, ꯑꯩꯁꯦ ꯏꯁꯣꯔꯅ ꯀꯟꯕꯤꯔꯛꯄꯅꯤ ꯏꯁꯣꯔꯒꯤ ꯊꯧꯒꯜꯒꯤꯗꯃꯛꯇ ꯍꯥꯏꯗꯨꯅ ꯃꯥꯒꯤ ꯍꯥꯟꯅꯒꯤ ꯋꯥꯈꯜ ꯄꯨꯝꯅꯃꯛ ꯍꯣꯡꯗꯨꯅ ꯃꯌꯥꯝ ꯃꯍꯥꯛꯁꯦ ꯍꯧꯖꯤꯛ ꯅꯧꯅ ꯄꯣꯛꯇꯨꯅ ꯂꯩꯕꯅꯤ꯫ ꯃꯁꯤꯗ ꯃꯌꯥꯝ ꯑꯩꯈꯣꯏ ꯃꯇꯦꯡ ꯄꯥꯡꯅꯕ ꯍꯣꯠꯅꯖꯕꯁꯤꯗ ꯃꯌꯥꯝꯅꯁꯨ ꯁꯣꯏꯗꯅ ꯁꯔꯨꯛ ꯌꯥꯕꯤꯌꯨ꯫ ꯇꯧꯖꯔꯤꯕ ꯊꯧꯒꯜ ꯑꯁꯤ ꯃꯌꯥꯝ ꯑꯩꯈꯣꯏ ꯃꯌꯥꯝꯒꯤꯅꯤ꯫ ꯀꯟꯕꯤꯕ ꯃꯄꯨ ꯍꯥꯏꯔꯤꯕ ꯌꯨꯇꯨꯕ ꯆꯦꯅꯦꯜ ꯑꯁꯤꯗ ꯁꯕꯁꯀ꯭ꯔꯥꯏꯕꯔ ꯑꯣꯏꯕꯤꯔꯕ, ꯑꯣꯏꯕꯤꯗꯕ ꯇꯥꯔꯒꯁꯨ ꯃꯃꯥꯡꯉꯩꯒꯤ ꯃꯇꯝꯗꯒꯤ ꯃꯇꯦꯡ ꯄꯥꯡꯕꯤꯔꯛꯄ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ, ꯑꯩꯈꯣꯏ ꯃꯌꯥꯝꯅ ꯈꯔ ꯈꯔꯗꯪ ꯑꯣꯏꯅ ꯃꯇꯦꯡ ꯄꯥꯡꯉꯒꯗꯤ ꯁꯣꯏꯗꯅ ꯑꯩꯅ ꯈꯟꯖꯔꯤꯕ ꯃꯥꯒꯤ ꯃꯌꯨꯝꯗ ꯃꯇꯦꯡ ꯄꯥꯡꯕꯁꯦ ꯉꯝꯒꯅꯤ ꯍꯥꯏꯅ ꯈꯜꯂꯤ ꯃꯌꯥꯝ꯫ ꯍꯧꯖꯤꯛꯁꯦ ꯃꯥ ꯐꯣꯟ ꯇꯧꯔꯝꯃꯦ, "ꯑꯣꯖꯥ, ꯅꯣꯡꯃꯥꯏꯖꯤꯡ ꯅꯨꯃꯤꯠꯇꯣ ꯄꯨꯡ ꯀꯌꯥꯗ ꯂꯥꯛꯀꯗꯧꯕꯅꯣ? ꯆꯔꯆ ꯂꯣꯏꯔꯒ ꯄꯨꯡ ꯂꯥꯛꯄꯗ 2ꯃꯨꯛ ꯇꯥꯒꯅꯤ" ꯍꯥꯏ꯫ ꯑꯗꯣ ꯆꯥꯅꯕꯒꯤ ꯆꯥꯛ ꯅꯨꯡ ꯇꯧꯔꯝꯒꯦ ꯍꯥꯏꯗꯨꯅ ꯍꯥꯏꯕꯅꯤ꯫ ꯑꯗꯨꯕꯨ ꯃꯌꯥꯝ, ꯑꯩꯅ ꯆꯥꯛ ꯇꯧꯔꯨꯔꯅꯨ, ꯑꯩꯈꯣꯏ ꯂꯟꯆꯀꯤ ꯆꯥꯛ ꯆꯥꯔꯒ ꯑꯣꯏꯅ ꯂꯥꯛꯑꯒꯦ ꯍꯥꯏꯗꯨꯅ ꯍꯥꯏꯈꯤꯕꯅꯤ꯫ ꯃꯌꯥꯝ, ꯍꯧꯖꯤꯛꯀꯤ ꯑꯣꯏꯅꯗꯤ ꯑꯩꯉꯣꯟꯗ ꯑꯦꯃꯥꯎꯟꯁꯦ, ꯑꯩꯅ ꯑꯩꯉꯣꯟꯗ ꯂꯩꯖꯕ ꯈꯔꯗꯣ ꯑꯩꯅ ꯃꯇꯦꯡ ꯄꯥꯡꯖꯔꯝꯃꯦ ꯃꯥꯒꯤ ꯏꯃꯨꯡꯗ꯫ ꯍꯧꯖꯤꯛ ꯃꯌꯥꯝꯅ ꯅꯨꯡꯁꯤꯖꯔꯕ ꯏꯆꯤꯜ ꯏꯅꯥꯎ, ꯏꯆꯦ ꯏꯆꯜ, ꯏꯃꯥ ꯄꯥꯕꯨꯡ, ꯑꯣꯖꯥꯁꯤꯡꯅ ꯆꯥꯟꯕꯤꯗꯨꯅ ꯖꯤꯁꯨ ꯈ꯭ꯔꯤꯁꯇ ꯏꯄꯥꯒꯤ ꯊꯧꯒꯜ ꯑꯁꯤ ꯑꯗꯣꯝꯅ ꯃꯄꯨꯡ ꯐꯥꯍꯟꯕꯤꯌꯨ ꯃꯌꯥꯝ ꯍꯥꯏꯗꯨꯅ ꯍꯥꯏꯖꯔꯤ꯫ ꯍꯌꯦꯡ ꯂꯥꯛꯏꯕ ꯅꯣꯡꯃꯥꯏꯖꯤꯡ ꯅꯨꯃꯤꯠ, ꯉꯁꯤꯗꯤ ꯏꯔꯥꯏ, ꯊꯥꯡꯖ, ꯍꯪꯆꯤꯠꯁꯦ ꯑꯩ ꯅꯨꯡꯊꯤꯟ ꯋꯥꯏꯔꯝ ꯄꯨꯡ 2ꯒꯤꯗꯨꯒ ꯑꯩ ꯆꯠꯆꯒꯗꯧꯕꯅꯤ ꯃꯌꯥꯝ꯫ ꯃꯈꯣꯏꯗ ꯁꯝ ꯀꯛꯅꯕꯒꯤ ꯃꯆꯤꯟꯗꯣ ꯑꯃꯈꯛ ꯂꯩꯅ ꯄꯤꯕꯤꯔꯒꯦ꯫ ꯑꯗꯨꯒꯤ ꯁꯦꯜ ꯑꯣꯏꯅ ꯈꯔꯁꯨ ꯃꯌꯥꯝ ꯃꯇꯦꯡ ꯄꯥꯡꯖꯔꯝꯒꯦ, ꯃꯔꯝꯗꯤ ꯃꯈꯣꯏ ꯊꯕꯛ ꯅꯨꯡꯕꯛ ꯁꯨꯕ ꯉꯝꯗꯗꯨꯅ ꯂꯩꯕ, ꯄꯩꯁꯥ ꯂꯨꯄꯥ ꯄꯨꯊꯔꯒ ꯂꯩꯕ ꯑꯗꯨꯒꯨꯝꯕ ꯏꯃꯨꯡꯅꯤ ꯃꯌꯥꯝ ꯀꯣ꯫ ꯀꯃꯦꯟ ꯈꯔꯗꯪ ꯑꯩ ꯄꯥꯊꯣꯛꯆꯔꯛꯀꯦ ꯃꯌꯥꯝ꯫ ꯑꯩ ꯗꯨꯀꯥꯟꯒꯤ ꯃꯃꯥꯡꯗꯅꯤꯀꯣ ꯑꯩ ꯐꯝꯖꯔꯤꯁꯦ꯫ ꯑꯗꯨꯝ ꯉꯥꯏꯍꯥꯛꯇꯪ ꯑꯗꯨꯝ ꯐꯝꯃꯝꯕꯅꯦ, ꯑꯗꯨꯒ ꯃꯍꯥꯛꯅ ꯐꯣꯟ ꯂꯥꯛꯄ ꯃꯇꯝꯗ ꯑꯩꯁꯨ ꯍꯥꯏꯗꯤ ꯃꯈꯣꯏꯗ ꯄꯥꯡꯒꯗꯧꯔꯤꯕꯁꯦ ꯀꯔꯝꯅ ꯄꯥꯡꯒꯗꯧꯕꯅꯣ ꯍꯥꯏꯅꯁꯨ ꯑꯗꯨꯝ ꯋꯥꯈꯜꯗ ꯈꯜꯂꯛꯄ ꯌꯥꯎꯏ꯫ ꯑꯗꯨꯕꯨ ꯏꯁꯣꯔꯅ ꯁꯣꯏꯗꯅ ꯉꯝꯍꯟꯒꯅꯤ꯫ ꯅꯨꯡꯁꯤꯔꯕ ꯏꯆꯤꯜ ꯏꯅꯥꯎ, ꯏꯆꯦ ꯏꯆꯜ ꯀꯌꯥ ꯑꯃ ꯂꯩꯔꯤ ꯑꯩꯒꯤꯗꯃꯛꯇ ꯍꯥꯏꯗꯨꯅ, ꯏꯁꯣꯔꯒꯤꯗꯃꯛꯇ ꯍꯥꯏꯗꯨꯅ ꯊꯃꯣꯏꯗ ꯐꯥꯎꯖꯩ ꯃꯌꯥꯝ꯫ ꯀꯃꯦꯟꯁꯦ ꯈꯔꯗꯪ ꯑꯩ ꯄꯥꯊꯣꯛꯆꯔꯛꯀꯦ꯫ ꯀꯨꯃꯥꯔ ꯑꯂꯤ ꯍꯥꯏ ꯍꯥꯏꯗꯨꯅ ꯍꯥꯏꯕꯤꯔꯛꯏ꯫ ꯑꯗꯨꯗꯒꯤꯗꯤ thank you, hello. ꯑꯗꯨꯗꯒꯤꯗꯤ ꯒꯣꯖꯦꯟ ꯁꯤꯡ ꯍꯥꯏ ꯍꯥꯏꯗꯨꯅ ꯍꯥꯏꯕꯤꯔꯛꯏ, ꯍꯦꯜꯂꯣ ꯁꯥꯔ꯫ ꯑꯗꯨꯒ ꯄ꯭ꯔꯤꯌꯥ ꯁꯤꯡꯍ ꯍꯥꯏ ꯍꯥꯏꯗꯨꯅ ꯍꯥꯏꯕꯤꯔꯛꯏ꯫ ꯄ꯭ꯔꯤꯌꯥ ꯁꯤꯡꯍ, ꯍꯦꯜꯂꯣ, ꯍꯦꯜꯂꯣ, ꯊꯥꯒꯠꯆꯔꯤ꯫ ꯑꯗꯨꯒ ꯃꯊꯪꯒꯤ ꯀꯃꯦꯟꯁꯦ ꯅꯤꯡꯊꯦꯝ ꯅꯍꯥꯛꯄꯝ, ꯑꯣꯖꯥ ꯍꯥꯏꯗꯨꯅ ꯐꯥꯏꯚ ꯇꯥꯏꯝꯁ ꯁꯨꯃꯥꯏꯅ ꯊꯝꯁ ꯑꯞ ꯇꯧꯕꯤꯔꯦ, ꯑꯗꯨꯒ ꯄ꯭ꯔꯦꯌꯔꯒꯤ ꯏꯃꯣꯖꯤꯁꯨ ꯊꯥꯕꯤꯔꯦ꯫ ꯊꯥꯒꯠꯆꯔꯤ ꯅꯤꯡꯊꯦꯝ ꯅꯍꯥꯛꯄꯝ꯫ ꯏꯁꯣꯔꯒꯤ ꯊꯧꯒꯜ ꯑꯩꯈꯣꯏ ꯄꯨꯜꯂꯒ ꯇꯧꯃꯤꯟꯅꯁꯤ꯫ ꯃꯌꯥꯝ ꯉꯁꯤ ꯇꯥꯏꯕꯪ ꯃꯥꯂꯦꯝꯗ ꯐꯠꯇꯕ, ꯃꯤꯍꯥꯠꯄ, ꯅꯨꯡꯁꯤ ꯍꯩꯇꯕ, ꯀꯣꯛꯄꯤ ꯍꯩꯇꯕ ꯉꯥꯛꯇꯅ ꯊꯜꯂꯕ ꯈ꯭ꯔꯤꯁꯇꯤꯌꯥꯟ ꯍꯥꯏꯅ ꯃꯁꯥꯅ ꯃꯁꯥꯗ ꯍꯥꯏꯖꯕ ꯇꯥꯔꯒꯁꯨ, ꯃꯅꯤꯡꯗ ꯃꯨꯔꯨꯝ ꯃꯨꯔꯨꯝ ꯁꯣꯟꯕ, ꯃꯤꯒꯤ ꯃꯔꯥꯜ ꯊꯤꯕ, ꯑꯩꯅ ꯃꯉꯥꯏꯔꯦ, ꯑꯩ ꯃꯉꯥꯏꯔꯦ ꯑꯍꯦꯟꯕ, ꯑꯩ ꯃꯉꯥꯏꯔꯦ ꯈꯪꯕ ꯍꯥꯏꯅ ꯈꯜꯂꯤꯕ ꯃꯌꯥꯝ ꯑꯃ ꯂꯩ꯫ ꯑꯩꯈꯣꯏꯒꯤ ꯗꯤꯅꯣꯃꯤꯅꯦꯁꯟ ꯁꯤ ꯈꯛꯇ ꯑꯩꯈꯣꯏꯅ ꯌꯦꯡꯒꯗꯕꯅꯤ꯫ ꯑꯩꯈꯣꯏꯒꯤ ꯗꯤꯅꯣꯃꯤꯅꯦꯁꯟ ꯅꯠꯇ꯭ꯔꯒꯗꯤ ꯑꯩꯈꯣꯏꯅ ꯃꯇꯦꯡ ꯄꯥꯡꯉꯣꯏꯗꯧꯕꯅꯤ ꯍꯥꯏꯅ ꯈꯟꯕꯁꯨ ꯂꯩ ꯃꯌꯥꯝ꯫ ꯑꯗꯨꯕꯨ ꯖꯤꯁꯨ ꯈ꯭ꯔꯤꯁꯇꯒꯤ ꯑꯅꯤꯡꯕꯗꯨꯗꯤ ꯃꯌꯥꯝ ꯅꯠꯇꯦ꯫ ꯌꯦꯛꯅꯕꯒꯤꯗꯃꯛꯇ ꯍꯥꯏꯖꯧ ꯍꯥꯏꯔꯤꯕ, ꯌꯦꯛꯅꯕꯕꯨꯁꯨ ꯅꯨꯡꯁꯤꯌꯨ ꯍꯥꯏꯔꯤꯕ ꯖꯤꯁꯨ ꯈ꯭ꯔꯤꯁꯇꯅꯤꯀꯣ꯫ ꯑꯆꯨꯝꯕꯗꯣ ꯃꯌꯥꯝ ꯑꯩꯈꯣꯏ ꯎꯠꯊꯣꯛꯃꯤꯟꯅꯁꯤ꯫ ꯑꯩꯈꯣꯏ ꯏꯄꯥꯒꯤ ꯊꯧꯒꯜꯁꯦ ꯍꯦꯟꯅ ꯍꯦꯟꯅ ꯇꯧꯃꯤꯟꯅꯁꯤ ꯍꯥꯏꯗꯨꯅ ꯃꯌꯥꯝ ꯑꯩ ꯐꯣꯡꯗꯣꯛꯆꯒꯦ꯫ ꯑꯗꯨꯒ ꯃꯊꯪꯒꯤ ꯀꯃꯦꯟꯁꯦ ꯃꯌꯥꯝ ꯏꯁꯥꯝ ꯍꯨꯡꯂꯦ ꯅꯧꯃꯤ ꯍꯥꯏꯕꯀꯣ, ꯁꯥꯔ ꯂꯥꯏꯚ ꯄꯤꯕꯤꯕꯒꯤꯗꯃꯛ ꯌꯥꯝꯅ ꯅꯨꯡꯉꯥꯏꯖꯩ꯫ Sir, please pray for me, my health is not good ꯍꯥꯏꯗꯨꯅ ꯍꯥꯏꯕꯤꯔꯛꯏ꯫ ꯀꯟꯕꯤꯕꯒꯤ ꯃꯄꯨ ꯖꯤꯁꯨ ꯈ꯭ꯔꯤꯁꯇꯕꯨ ꯊꯥꯖꯕꯤꯌꯨ ꯑꯣꯖꯥ, ꯊꯥꯒꯠꯄꯤꯌꯨ꯫ ꯊꯥꯒꯠꯆꯔꯤ ꯏꯄꯥ꯫ ꯏꯄꯥꯅ, ꯖꯤꯁꯨ ꯈ꯭ꯔꯤꯁꯇ ꯏꯄꯥ ꯏꯁꯣꯔ ꯅꯍꯥꯛꯅ ꯑꯩꯒꯤꯗꯃꯛꯇ ꯁꯨ ꯌꯥꯎꯅ ꯀꯜꯚꯥꯔꯤꯒꯤ ꯀ꯭ꯔꯣꯁꯇ ꯏ ꯇꯥꯗꯨꯅ ꯑꯋꯥꯕ ꯈꯥꯡꯕꯤꯈ꯭ꯔꯕꯅꯤ, ꯑꯩꯒꯤ ꯆꯩꯅꯥ ꯂꯧꯊꯣꯛꯄꯤꯈ꯭ꯔꯕꯅꯤ꯫ ꯏꯄꯥꯅ ꯂꯧꯊꯣꯛꯄꯤꯈꯤꯕꯗꯣ ꯅꯆꯥꯒꯤ ꯄꯨꯟꯁꯤꯗ ꯑꯗꯨꯒꯤ ꯂꯧꯊꯣꯛꯈꯤꯕꯒꯤ ꯅꯨꯡꯉꯥꯏꯕꯗꯣ, ꯑꯅꯥꯕ ꯀꯣꯛꯆꯕꯒꯤ ꯍꯔꯥꯎꯕꯗꯨ ꯂꯥꯛꯍꯟꯕꯤꯌꯨ ꯄ꯭ꯔꯚꯨ ꯖꯤꯁꯨꯒꯤ ꯃꯤꯡꯗ ꯍꯥꯏꯅ ꯄ꯭ꯔꯦꯌꯔ ꯇꯧꯕꯤꯌꯨ꯫ ꯑꯣꯖꯥꯅꯁꯨ ꯇꯧꯕꯤꯌꯨ꯫ ꯑꯩꯅꯁꯨ ꯍꯥꯏꯖꯔꯤ, ꯖꯤꯁꯨ ꯈ꯭ꯔꯤꯁꯇꯅ ꯑꯣꯖꯥꯒꯤ ꯑꯅꯥꯕꯗꯨ ꯐꯍꯟꯕꯤꯕ ꯑꯣꯏꯁꯅꯨ, ꯀꯣꯛꯊꯣꯛꯄꯤꯕ ꯑꯣꯏꯁꯅꯨ꯫ ꯑꯗꯨꯒ ꯃꯊꯪꯒꯤ ꯀꯃꯦꯟꯁꯦ, ꯀꯨꯃꯥꯔ ꯑꯂꯤ ꯍꯥꯏ ꯑꯗꯨꯅ ꯍꯥꯏꯕꯤꯔꯛꯏ, ꯍꯜꯂꯣ ꯁꯥꯔ, ꯍꯜꯂꯣ꯫ ꯑꯗꯨꯒ ꯃꯊꯪꯒꯤ ꯀꯃꯦꯟ ꯑꯃ, ꯑꯉꯥꯝꯄꯤ ꯀꯁꯨꯡ ꯍꯥꯏꯗꯨꯅ, ꯑꯣꯖꯥꯁꯦ ꯀꯔꯤ ꯗꯤꯅꯣꯃꯤꯅꯦꯁꯟꯅꯣ ꯍꯥꯏ꯫ ꯑꯩꯒꯤ ꯗꯤꯅꯣꯃꯤꯅꯦꯁꯟꯁꯦ ꯑꯩꯗꯤ ꯀꯟꯕꯤꯕ ꯃꯄꯨ ꯍꯥꯏꯔꯤꯕ ꯖꯤꯁꯨ ꯈ꯭ꯔꯤꯁꯇ ꯏꯄꯥꯕꯨ ꯈꯪꯖꯔꯛꯄ, ꯏꯄꯥꯅ ꯅꯧꯅ ꯄꯣꯛꯍꯟꯕꯤꯕ ꯃꯇꯝꯗꯒꯤ, ꯑꯩꯅ ꯖꯤꯁꯨ ꯈ꯭ꯔꯤꯁꯇꯒꯤ ꯊꯧꯒꯜꯁꯦ ꯃꯔꯨ ꯑꯣꯏꯅ ꯑꯩꯅ ꯇꯧꯖꯔꯛꯄ ꯑꯃꯁꯨꯡ ꯏꯁꯣꯔꯅ ꯑꯩꯕꯨ ꯏꯁꯣꯔꯒꯤ ꯊꯧꯒꯜꯁꯤꯒ ꯁꯤꯖꯤꯟꯅꯕꯤꯕꯒꯤ ꯃꯔꯝꯅ ꯑꯩꯅ ꯏꯄꯥ ꯏꯁꯣꯔꯒꯤ ꯊꯧꯖꯥꯜꯗꯒꯤ ꯑꯩꯒꯤ ꯃꯅꯥꯛꯁꯤꯒꯁꯨ ꯁꯪꯂꯦꯟ ꯑꯃ ꯁꯥꯖꯔꯦ꯫ ꯁꯪꯂꯦꯟꯁꯤꯒꯤ ꯃꯃꯤꯡꯁꯨ ꯑꯩꯅ ꯀꯟꯕꯤꯕ ꯃꯄꯨ ꯖꯤꯁꯨ ꯈ꯭ꯔꯤꯁꯇ ꯍꯥꯏꯅ ꯊꯝꯖꯕꯅꯤ꯫ ꯑꯃꯁꯨꯡ ꯍꯥꯏꯔꯤꯕ ꯆꯔꯆꯇ ꯑꯩ ꯀꯥꯖꯩ꯫ ꯑꯩ ꯑꯇꯣꯞꯄ ꯗꯤꯅꯣꯃꯤꯅꯦꯁꯟꯗ ꯑꯩ ꯂꯩꯖꯗꯦꯀꯣ, ꯑꯁꯨꯃꯥꯏꯅ ꯑꯩ ꯍꯥꯏꯖꯒꯦ꯫ ꯑꯗꯨꯕꯨ ꯗꯤꯅꯣꯃꯤꯅꯦꯁꯟ ꯄꯨꯝꯅꯃꯛꯄꯨ ꯑꯩ ꯔꯦꯁꯄꯦꯛ ꯇꯧꯏ, ꯄꯨꯝꯅꯃꯛꯄꯨ ꯑꯩ ꯏꯀꯥꯏ ꯈꯨꯝꯅꯩ꯫ ꯃꯔꯝꯗꯤ ꯖꯤꯁꯨ ꯈ꯭ꯔꯤꯁꯇꯅ ꯂꯩꯕ ꯃꯐꯝꯗ ꯑꯩꯈꯣꯏ ꯑꯃꯠꯇꯅꯤ ꯍꯥꯏꯕ ꯋꯥꯍꯩꯁꯦ ꯑꯩ ꯊꯃꯣꯏꯗꯒꯤ ꯊꯝꯖꯒꯦ꯫ ꯅꯤꯡꯊꯦꯝ ꯅꯍꯥꯛꯄꯝ, ꯑꯣꯖꯥ, ꯀꯔꯤ ꯍꯥꯏꯒꯗꯕꯅꯣ ꯈꯪꯗ꯭ꯔꯦ꯫ ꯑꯩꯁꯨ ꯀꯔꯤꯁꯨ ꯅꯨꯡꯉꯥꯏ ꯌꯥꯏꯐꯕ ꯃꯤꯗꯤ ꯅꯠꯇꯦ꯫ ꯅꯣꯡꯃꯒꯤ ꯁꯨꯔꯒ ꯆꯥꯕ ꯃꯤ ꯍꯥꯏꯗꯣ ꯑꯣꯏꯔꯨꯕꯅ, ꯑꯣꯖꯥ, ꯑꯩꯗꯤ ꯀꯔꯤꯁꯨ ꯇꯧꯕ ꯉꯝꯗꯦꯀꯣ꯫ ꯑꯗꯨꯒꯤꯗꯃꯛ, ꯑꯣꯖꯥ, ꯑꯩꯕꯨ ꯉꯥꯛꯄꯤꯌꯨ꯫ ꯑꯩꯅ ꯉꯝꯕ ꯃꯇꯦꯡ ꯁꯣꯏꯗꯅ ꯇꯧꯖꯒꯦ ꯍꯥꯏꯗꯨꯅ ꯍꯥꯏꯕꯤꯔꯛꯏ꯫ ꯊꯥꯒꯠꯆꯔꯤ, ꯑꯩꯈꯣꯏꯒꯤ ꯕ꯭ꯔꯗꯔ ꯑꯣꯖꯥ ꯅꯤꯡꯊꯦꯝ ꯅꯍꯥꯛꯄꯝ, ꯌꯥꯝꯅ ꯑꯣꯅꯦꯁ, ꯑꯗꯣꯝꯅ ꯊꯃꯣꯏ ꯁꯦꯡꯅ ꯑꯗꯣꯝꯅ ꯍꯥꯏꯕꯤꯔꯛꯄꯗꯣ ꯌꯥꯝ ꯅꯨꯡꯁꯤ꯫ ꯑꯩꯈꯣꯏ ꯄꯩꯁꯥ ꯈꯛꯇꯅꯁꯨ ꯃꯇꯦꯡ ꯅꯠꯇꯦꯀꯣ, ꯑꯩꯈꯣꯏ ꯃꯌꯥꯝꯒꯤ ꯑꯄꯨꯟꯕꯒꯤ ꯄꯥꯡꯒꯜꯁꯦ ꯌꯥꯝꯅ ꯃꯔꯨꯅꯤ꯫ ꯑꯗꯨꯒ ꯄ꯭ꯔꯦꯌꯔꯗ ꯅꯤꯡꯁꯤꯡꯕꯤꯌꯨ, ꯁꯣꯏꯗꯅ ꯉꯝꯒꯅꯤ꯫ ꯌꯤꯁꯨ ꯈ꯭ꯔꯤꯁꯇ ꯊꯥꯖꯕ ꯑꯩꯈꯣꯏ ꯍꯦꯟꯅ ꯍꯦꯟꯅ ꯏꯄꯥꯅ ꯉꯝꯍꯟꯒꯅꯤ꯫ ꯑꯗꯣꯝꯗ ꯏꯁꯣꯔꯒꯤ ꯊꯧꯖꯥꯜꯗꯒꯤ ꯂꯝꯕꯤ ꯄꯨꯝꯅꯃꯛ, ꯊꯣꯡ ꯄꯨꯝꯅꯃꯛ ꯍꯥꯡꯗꯣꯛꯄꯤꯕ ꯑꯣꯏꯁꯅꯨ꯫ ꯑꯗꯣꯝꯗꯀꯣ ꯋꯥꯠꯇ ꯄꯥꯗꯕꯒꯤ ꯊꯣꯡꯁꯨ ꯍꯥꯡꯗꯣꯛꯄꯤꯕ ꯑꯣꯏꯁꯅꯨ, ꯅꯥꯗ ꯌꯦꯛꯇꯕ ꯑꯣꯏꯁꯅꯨ ꯍꯥꯏꯗꯨꯅ ꯍꯥꯏꯖꯒꯦ꯫ ꯅꯤꯡꯊꯦꯝ ꯅꯍꯥꯛꯄꯝ, ꯊꯥꯒꯠꯆꯔꯤ꯫ ꯑꯗꯨꯒ ꯃꯊꯪꯒꯤ ꯀꯃꯦꯟꯁꯦ, ꯑꯉꯝꯄꯤ ꯀꯁꯨꯡ ꯍꯥꯏꯗꯨꯅ ꯑꯩꯈꯣꯏꯒꯤ ꯑꯣꯖꯥꯁꯤꯅ 100% ꯍꯥꯏꯗꯨꯅ ꯊꯥꯕꯤꯔꯛꯏ꯫ ꯊꯥꯒꯠꯆꯔꯤ ꯑꯣꯖꯥ꯫ ꯏꯁꯣꯔꯒꯤ ꯊꯧꯒꯜ ꯍꯦꯟꯅ ꯍꯦꯟꯅ ꯇꯧꯃꯤꯟꯅꯁꯤ ꯑꯣꯖꯥ꯫ ꯃꯔꯝꯗꯤ ꯉꯁꯤꯒꯤ ꯎꯔꯤꯕ ꯁꯣꯁꯤꯌꯦꯜ ꯃꯤꯗꯤꯌꯥꯗ ꯑꯩꯈꯣꯏ ꯌꯤꯁꯨ ꯈ꯭ꯔꯤꯁꯇꯕꯨ ꯊꯥꯖꯕ ꯈ꯭ꯔꯤꯁꯇꯤꯌꯥꯟꯁꯤꯡꯒꯤ ꯃꯔꯛꯇꯁꯨ ꯑꯣꯖꯥ ꯅꯧꯅ ꯄꯣꯛꯇꯕ ꯀꯌꯥ ꯑꯃꯁꯨ ꯂꯩꯔꯤꯀꯣ꯫ ꯅꯧꯅ ꯄꯣꯛꯇꯕ ꯃꯌꯥꯝ ꯑꯃ ꯂꯩꯔꯤ꯫ ꯃꯈꯣꯏꯅ ꯇꯧꯊꯣꯔꯛꯄ, ꯑꯗꯨꯒ ꯃꯈꯣꯏꯒꯤ ꯃꯑꯣꯡ ꯀꯌꯥꯗ ꯏꯁꯣꯔꯒꯤ ꯅꯨꯡꯁꯤꯕ ꯌꯥꯎꯗꯕ, ꯑꯎꯕꯁꯤꯡꯅ, ꯑꯇꯥꯕꯁꯤꯡꯅ ꯂꯥꯟꯅ ꯈꯟꯕ ꯀꯌꯥ ꯑꯃ ꯌꯥꯎꯔꯤ꯫ ꯃꯁꯤ ꯑꯩꯈꯣꯏ ꯆꯨꯝꯊꯣꯛꯃꯤꯟꯅꯁꯤ꯫ ꯑꯗꯨꯕꯨ ꯅꯨꯡꯁꯤꯕꯅ, ꯖꯤꯁꯨ ꯈ꯭ꯔꯤꯁꯇꯅꯁꯨ ꯍꯥꯏꯕꯤꯕꯗꯣ, ꯅꯨꯡꯁꯤꯕꯅ ꯄꯥꯞ ꯆꯕꯨꯝ ꯆꯕꯨꯝ ꯀꯣꯛꯏ, ꯑꯗꯨꯒ ꯅꯨꯡꯁꯤꯕ ꯍꯥꯏꯕꯁꯦ ꯏꯁꯣꯔꯒꯤ ꯑꯅꯤꯡꯕꯅꯤ ꯃꯌꯥꯝ꯫ ꯅꯨꯡꯁꯤꯕꯗ ꯋꯥꯌꯦꯟ ꯌꯥꯊꯪ ꯄꯨꯝꯅꯃꯛ ꯊꯨꯡꯍꯟꯕꯤ ꯍꯥꯏꯕꯗꯣ꯫ ꯊꯥꯒꯠꯆꯔꯤ ꯅꯤꯡꯊꯦꯝ ꯅꯍꯥꯛꯄꯝ, ꯁꯣꯏꯗꯅ ꯃꯇꯦꯡ ꯇꯧꯖꯒꯦꯀꯣ꯫ ꯑꯩꯅ ꯍꯥꯏꯖꯔꯤꯕꯁꯦ ꯏꯁꯣꯔꯅ ꯎꯕꯤꯕ ꯑꯣꯏꯔꯁꯅꯨꯀꯣ ꯑꯣꯖꯥ꯫ ꯍꯥꯂꯦꯂꯨꯌꯥ, ꯍꯥꯂꯦꯂꯨꯌꯥ, ꯑꯥꯃꯦꯟ ꯍꯥꯏꯗꯨꯅ ꯍꯥꯏꯕꯤꯔꯛꯏ꯫ ꯑꯥꯃꯦꯟ꯫ ꯑꯩꯈꯣꯏꯒꯤ ꯕ꯭ꯔꯗꯔ ꯅꯤꯡꯊꯦꯝ ꯅꯍꯥꯛꯄꯝ, ꯁꯣꯏꯗꯅ ꯏꯁꯣꯔꯅ ꯉꯝꯍꯟꯕꯤꯒꯅꯤ꯫ ꯌꯤꯁꯨ ꯈ꯭ꯔꯤꯁꯇ ꯊꯥꯖꯕ ꯃꯆꯥ ꯑꯩꯈꯣꯏꯗꯤ ꯑꯩꯈꯣꯏꯒꯤ ꯑꯋꯥꯠꯄꯁꯦ ꯏꯁꯣꯔꯅ ꯑꯣꯜꯔꯦꯗꯤ ꯎꯕꯤꯕꯒꯤ ꯃꯔꯝꯅ, ꯑꯃꯁꯨꯡ ꯎꯕꯤꯕ ꯈꯛꯇ ꯅꯠꯇꯅ ꯃꯍꯥꯛꯇꯤ ꯑꯩꯈꯣꯏꯕꯨ ꯃꯇꯝ ꯆꯨꯞꯄꯗ ꯄꯤꯕꯤꯔꯤꯕ, ꯄ꯭ꯔꯣꯚꯥꯏꯗ ꯇꯧꯕꯤꯔꯤꯕ, ꯃꯥꯗꯤ ꯄ꯭ꯔꯣꯚꯥꯏꯗꯔꯅꯤ꯫ ꯍꯤꯂꯤꯡꯒꯤ ꯑꯣꯏꯔꯒꯁꯨ, ꯑꯩꯈꯣꯏꯗ ꯋꯥꯠꯇ ꯄꯥꯗꯕꯒꯤ ꯑꯣꯏꯔꯒꯁꯨ, ꯂꯧꯁꯤꯡꯒꯤ ꯑꯣꯏꯔꯒꯁꯨ, ꯊꯧꯅꯥꯒꯤ ꯑꯣꯏꯔꯒꯁꯨ, ꯀꯣ, ꯄꯨꯝꯅꯃꯛ, ꯁꯦꯜꯒꯤ ꯑꯣꯏꯔꯒ, ꯑꯦꯕ꯭ꯔꯤꯊꯤꯡ ꯄꯨꯝꯅꯃꯛ ꯄꯤꯕꯤꯕ ꯃꯄꯨ ꯑꯣꯏꯕꯒꯤ ꯃꯔꯝꯅ ꯁꯣꯏꯗꯅ ꯉꯝꯒꯅꯤ꯫ ꯏꯁꯣꯔꯅ ꯉꯝꯍꯟꯕꯤꯕ ꯑꯣꯏꯁꯅꯨ꯫ ꯑꯗꯣꯝ ꯌꯥꯝ ꯊꯥꯒꯠꯆꯔꯤ꯫ ꯎꯃꯥꯀꯥꯟꯇ ꯑꯦꯂꯥꯡꯕꯝ, ꯍꯥꯂꯦꯂꯨꯌꯥ ꯍꯥꯏꯗꯨꯅ ꯍꯥꯏꯕꯤꯔꯛꯏ꯫ ꯊꯥꯒꯠꯆꯔꯤ ꯑꯣꯖꯥ꯫ ꯑꯣꯖꯥ ꯎꯃꯥꯀꯥꯟꯇ ꯑꯦꯂꯥꯡꯕꯝ, ꯀꯃꯦꯟ ꯇꯧꯕꯤꯔꯛꯄꯒꯤꯗꯃꯛ ꯊꯥꯒꯠꯆꯔꯤ꯫ ꯑꯣꯖꯥꯕꯨꯁꯨ ꯏꯁꯣꯔꯅ, ꯑꯣꯖꯥꯒꯤ ꯐꯦꯃꯤꯂꯤꯕꯨꯁꯨ ꯃꯇꯝ ꯆꯨꯞꯄꯗ ꯂꯣꯏꯅꯕꯤꯕ ꯑꯣꯏꯁꯅꯨ ꯑꯣꯖꯥ꯫ ꯑꯩꯈꯣꯏ ꯈ꯭ꯔꯤꯁꯇꯗ ꯂꯩꯈ꯭ꯔꯕ ꯑꯩꯈꯣꯏ ꯗꯤꯅꯣꯃꯤꯅꯦꯁꯟ ꯌꯦꯡꯗꯕꯤꯗ ꯑꯩꯈꯣꯏ ꯄꯨꯟꯅ ꯂꯩꯃꯤꯟꯅꯅꯕ, ꯄꯨꯟꯅ ꯑꯃꯒ ꯑꯃꯒ ꯃꯇꯦꯡ ꯑꯣꯏꯔꯒ ꯂꯩꯃꯤꯟꯅꯁꯤ ꯍꯥꯏꯕꯁꯤ ꯐꯣꯡꯗꯣꯛꯆꯒꯦ꯫ ꯃꯔꯝꯗꯤ ꯌꯤꯁꯨ ꯈ꯭ꯔꯤꯁꯇꯅ ꯕꯥꯏꯕꯜꯗ ꯌꯥꯝ ꯅꯨꯡꯁꯤꯕ, ꯊꯥꯖꯔꯕ ꯑꯩꯈꯣꯏ ꯃꯌꯥꯝ ꯑꯁꯦ, ꯋꯥꯔꯜꯗ ꯂꯩꯔꯤꯕꯁꯦ ꯄꯨꯟꯁꯤꯜꯂꯒ ꯌꯤꯁꯨ ꯈ꯭ꯔꯤꯁꯇꯒꯤ ꯍꯛꯆꯥꯡ ꯀꯌꯥꯠ ꯑꯗꯨ ꯑꯣꯏꯔꯤꯕꯅꯤ꯫ ꯑꯗꯨꯅ ꯑꯩꯈꯣꯏ ꯑꯃꯅ ꯑꯃꯒꯤ ꯑꯋꯥꯕꯗ ꯃꯇꯦꯡ ꯄꯥꯡꯃꯤꯟꯅꯁꯤ꯫ ꯌꯥꯝ ꯅꯨꯡꯁꯤꯕ ꯐꯦꯃꯤꯂꯤꯅꯤ ꯉꯁꯤꯒꯤ ꯏꯃꯨꯡ ꯑꯗꯣ ꯑꯣꯖꯥ꯫ ꯃꯃꯥꯡꯗꯒꯤ ꯑꯩꯈꯣꯏ ꯐꯦꯂꯣꯁꯤꯞ ꯇꯧꯃꯤꯟꯅꯔꯝꯕ ꯐꯦꯃꯤꯂꯤꯅꯤ ꯑꯣꯖꯥ꯫ ꯅꯨꯃꯤꯠ 5-6ꯅꯤ, ꯁꯣꯔꯤ, 4-5ꯅꯤ ꯑꯦꯛꯁꯤꯗꯦꯟ ꯇꯧꯔꯒ ꯍꯨꯁ ꯌꯥꯎꯗꯅ ꯒ꯭ꯌꯥꯟ ꯇꯥꯗꯅ ꯁꯤꯔꯦ ꯍꯥꯏꯅꯔꯨꯕꯅꯤ꯫ ꯌꯤꯁꯨ ꯈ꯭ꯔꯤꯁꯇꯅ ꯀꯟꯕꯤꯔꯛꯄꯅꯤ꯫ ꯌꯤꯁꯨ ꯈ꯭ꯔꯤꯁꯇꯒꯤ ꯃꯆꯥ ꯑꯃ ꯑꯣꯏꯅ ꯑꯩꯈꯣꯏ ꯃꯇꯦꯡ ꯄꯥꯡꯃꯤꯟꯅꯁꯤ꯫ ꯑꯦꯅꯤ ꯃꯐꯝꯗꯁꯨ ꯑꯣꯏꯁꯅꯨ, ꯗꯦꯁꯥ, ꯀꯣ, ꯃꯐꯝꯒꯤꯁꯨ ꯑꯣꯏꯁꯅꯨ, ꯑꯗꯨꯕꯨ ꯄꯨꯝꯅꯃꯛ ꯏꯁꯣꯔꯒꯤ ꯃꯆꯥ ꯉꯥꯛꯇꯅꯤ꯫ ꯊꯥꯖꯕ ꯃꯍꯥꯛ ꯑꯗꯣ, ꯊꯥꯖꯗ꯭ꯔꯤꯕ ꯃꯍꯥꯛ ꯑꯗꯨꯁꯨ ꯏꯁꯣꯔꯅ ꯀꯟꯕꯤ, ꯃꯍꯥꯛꯄꯨꯁꯨ ꯏꯁꯣꯔꯅ ꯅꯨꯡꯁꯤ, ꯃꯥꯅ ꯄꯨꯛꯅꯤꯡ ꯍꯣꯡꯂꯛꯄ ꯉꯥꯏꯗꯨꯅ ꯂꯩꯔꯤ ꯏꯁꯣꯔꯒꯤ ꯃꯐꯝꯗꯗꯤ꯫ ꯃꯔꯝꯗꯤ ꯕꯥꯏꯕꯜꯅ ꯙꯔꯃ ꯆꯦꯟꯕ ꯑꯃꯁꯨꯡ ꯄꯥꯞ ꯆꯦꯟꯕ ꯑꯅꯤꯃꯛꯀꯤ ꯃꯊꯛꯇ ꯅꯨꯃꯤꯠ ꯊꯣꯛꯍꯜꯂꯤ, ꯙꯔꯃ ꯆꯦꯟꯕ ꯑꯃꯁꯨꯡ ꯄꯥꯞ ꯆꯦꯟꯕ ꯑꯅꯤꯃꯛꯀꯤ ꯃꯊꯛꯇ ꯅꯣꯡ ꯆꯨꯍꯜꯂꯤ ꯍꯥꯏꯕ ꯏꯁꯣꯔꯒꯤ ꯋꯥꯍꯩ ꯑꯗꯨꯅꯤ꯫ ꯊꯥꯒꯠꯆꯔꯤ꯫ ꯑꯗꯨꯒ ꯃꯊꯪꯒꯤ ꯀꯃꯦꯟꯁꯦ, ꯑꯉꯥꯝꯄꯤ ꯀꯁꯨꯡ ꯍꯥꯏꯕ ꯑꯣꯖꯥꯁꯤꯅ "ꯑꯩꯗꯤ ꯀꯦꯊꯣꯂꯤꯛ" ꯍꯥꯏꯗꯨꯅ ꯍꯥꯏꯕꯤꯔꯦ꯫ ꯌꯥꯝ ꯊꯥꯒꯠꯆꯔꯤ꯫ ꯗꯤꯅꯣꯃꯤꯅꯦꯁꯟꯅꯤ꯫ ꯍꯣꯏ, ꯑꯣꯖꯥ, ꯗꯤꯅꯣꯃꯤꯅꯦꯁꯟ ꯃꯌꯥꯝ ꯑꯃ ꯂꯩ, ꯄꯨꯝꯅꯃꯛꯄꯨ ꯔꯦꯁꯄꯦꯛ ꯇꯧꯖꯩ ꯑꯣꯖꯥ꯫ ꯂꯨꯔꯤꯕꯁꯦ ꯌꯤꯁꯨ ꯈ꯭ꯔꯤꯁꯇ ꯏꯄꯥ ꯏꯁꯣꯔꯅꯤꯀꯣ꯫ ꯌꯤꯁꯨ ꯈ꯭ꯔꯤꯁꯇꯒꯤ ꯊꯧꯒꯜꯁꯤꯗꯤ, ꯌꯤꯁꯨ ꯈ꯭ꯔꯤꯁꯇ ꯃꯍꯥꯛꯇꯤ ꯑꯩꯈꯣꯏ ꯄꯨꯝꯅꯃꯛꯀꯤꯅꯤ, ꯃꯍꯥꯛꯇꯤ ꯑꯩꯈꯣꯏꯒꯤꯅꯤ꯫ ꯑꯩꯈꯣꯏ ꯃꯍꯥꯛꯄꯨ, ꯑꯩꯈꯣꯏ ꯃꯤꯑꯣꯏꯕꯕꯨ ꯅꯨꯡꯁꯤꯕ, ꯑꯩꯈꯣꯏꯕꯨ ꯌꯥꯝꯅ ꯑꯩꯈꯣꯏꯒꯤ ꯑꯐꯕ ꯌꯥꯎꯁꯦꯟꯕ ꯊꯥꯗꯣꯛꯄꯤꯔꯔꯣꯏ ꯍꯥꯏꯕ ꯑꯜꯐꯥ ꯑꯃꯁꯨꯡ ꯑꯣꯃꯦꯒꯥ, ꯑꯣꯏꯔꯝꯕ, ꯑꯣꯏꯔꯤꯕ ꯑꯃꯁꯨꯡ ꯂꯥꯛꯀꯗꯕ ꯏꯉꯝ ꯉꯝꯕ ꯃꯄꯨꯅꯤ꯫ ꯃꯍꯥꯛꯀꯤ ꯃꯐꯝꯗ ꯑꯩꯈꯣꯏ ꯑꯃꯠꯇꯅꯤ꯫ ꯇꯣꯉꯥꯟ ꯇꯣꯉꯥꯟꯕ ꯗꯤꯅꯣꯃꯤꯅꯦꯁꯟ ꯑꯣꯏꯁꯅꯨ ꯑꯣꯖꯥ, ꯑꯗꯨꯕꯨ ꯗꯤꯅꯣꯃꯤꯅꯦꯁꯟꯅ ꯃꯔꯝ ꯑꯣꯏꯔꯒ ꯑꯩꯈꯣꯏꯒꯤ ꯅꯨꯡꯁꯤꯕꯗ ꯈꯔ ꯍꯟꯊꯔꯛꯄꯁꯨ ꯌꯥꯎꯗꯕꯗꯤ ꯅꯠꯇꯦ, ꯑꯩꯅ ꯑꯗꯨꯝ ꯎꯖꯔꯛꯄ ꯃꯇꯝꯗ꯫ ꯑꯗꯨꯕꯨ ꯃꯁꯤꯅ ꯃꯔꯝ ꯑꯣꯏꯍꯟꯒꯨꯝꯁꯤ, ꯃꯔꯝꯗꯤ ꯃꯤ ꯑꯅꯤ ꯅꯠꯇ꯭ꯔꯒ ꯑꯍꯨꯝ ꯄꯨꯟꯕ ꯃꯐꯝꯗ ꯊꯥꯖꯕ ꯌꯤꯁꯨ ꯈ꯭ꯔꯤꯁꯇ ꯂꯩ ꯍꯥꯏꯕ ꯋꯥꯍꯩꯁꯤꯅꯤ꯫ ꯊꯥꯒꯠꯆꯔꯤ ꯑꯣꯖꯥ, ꯀꯃꯦꯟ ꯇꯧꯕꯤꯔꯛꯄꯒꯤꯗꯃꯛꯇ꯫ ꯃꯊꯪꯗ ꯑꯩꯈꯣꯏꯒꯤ ꯀꯃꯦꯟꯁꯦ, ꯀꯝꯂꯥ ꯁꯅꯥꯁꯝ, "Hallelujah, hallelujah, praise the Lord, ꯑꯣꯖꯥꯒꯤ ꯃꯊꯛꯇ ꯏꯁꯣꯔꯅ ꯂꯣꯏꯅꯕꯤꯁꯅꯨ" ꯍꯥꯏꯗꯨꯅ ꯍꯥꯏꯕꯤꯔꯤ꯫ Thank you, ꯊꯥꯒꯠꯆꯔꯤ꯫ ꯑꯩꯈꯣꯏꯒꯤ ꯃꯦꯗꯥꯝ, ꯏꯆꯦ, ꯏꯃꯥ, ꯆꯍꯤ ꯀꯌꯥ ꯈꯪꯖꯗꯕꯅꯤꯅꯀꯣ, ꯌꯥꯝ ꯊꯥꯒꯠꯆꯔꯤ꯫ ꯃꯃꯜ ꯌꯥꯝꯂꯕ ꯀꯃꯦꯟꯒꯤꯗꯃꯛꯇ꯫ ꯑꯗꯣꯝꯅ ꯇꯧꯕꯤꯔꯛꯏꯕ ꯀꯃꯦꯟ ꯑꯁꯤꯃꯛ ꯑꯗꯣꯝꯒꯤ ꯃꯊꯛꯇ ꯂꯥꯛꯄ ꯑꯣꯏꯁꯅꯨ, ꯑꯗꯣꯝꯒꯤ ꯏꯃꯨꯡ ꯃꯅꯨꯡꯗ ꯏꯁꯣꯔꯅ ꯂꯣꯏꯅꯕꯤꯕ ꯑꯣꯏꯁꯅꯨ꯫ ꯊꯥꯒꯠꯆꯔꯤ꯫ ꯃꯊꯪꯗ ꯄ꯭ꯔꯤꯌꯥ ꯁꯤꯡꯍ, "ꯑꯪꯀꯜ, ꯑꯩꯒꯤ ꯃꯤꯠꯀꯤꯗꯃꯛꯇ ꯄ꯭ꯔꯦꯌꯔ ꯇꯧꯕꯤꯌꯨ" ꯍꯥꯏꯗꯨꯅ ꯍꯥꯏꯕꯤꯔꯛꯏ꯫ ꯌꯤꯁꯨ ꯈ꯭ꯔꯤꯁꯇ ꯏꯄꯥ ꯏꯁꯣꯔꯅ, ꯌꯤꯁꯨ ꯈ꯭ꯔꯤꯁꯇ ꯏꯄꯥ ꯏꯁꯣꯔꯒꯤ ꯀꯜꯕꯥꯔꯤꯒꯤ ꯀ꯭ꯔꯣꯁꯇ ꯇꯥꯈꯤꯕ ꯆꯩꯐꯝꯅ ꯑꯩꯒꯤ ꯃꯤꯠꯀꯤ ꯑꯅꯥꯕ ꯐꯔꯦ ꯍꯥꯏꯗꯨꯅ ꯍꯥꯏꯕꯤꯌꯨ꯫ ꯏꯁꯤꯡ ꯈꯔ ꯂꯧꯕꯤꯌꯨ, ꯑꯗꯣꯝ ꯍꯧꯖꯤꯛ ꯏꯁꯤꯡ ꯈꯔ ꯂꯧ, ꯑꯐꯕ ꯏꯁꯤꯡ ꯈꯔ ꯂꯧꯕꯤꯌꯨ꯫ ꯄ꯭ꯔꯤꯌꯥ ꯁꯤꯡꯍ, ꯑꯗꯣꯝꯒꯤ ꯃꯤꯠꯀꯤꯗꯃꯛꯇ ꯑꯩ ꯄ꯭ꯔꯦꯌꯔ ꯇꯧꯖꯔꯛꯀꯦ꯫ ꯑꯗꯣꯝꯅ ꯃꯤꯠꯀꯤꯗꯃꯛꯇ ꯄ꯭ꯔꯦꯌꯔ ꯇꯧꯕꯤꯌꯨ ꯍꯥꯏꯕꯗꯣ, ꯑꯗꯣꯝ ꯏꯁꯤꯡ ꯑꯁꯦꯡꯕ, ꯑꯁꯦꯡꯕ ꯍꯥꯏꯕꯗꯤ ꯑꯗꯨꯝ ꯏꯁꯤꯡ ꯈꯔ, ꯊꯛꯅꯕꯒꯤ ꯏꯁꯤꯡꯗꯣ ꯈꯔ ꯂꯧꯕꯤꯔꯣ꯫ ꯕꯣꯇꯜꯗ ꯑꯣꯏꯅ ꯂꯧꯔꯒꯁꯨ ꯌꯥꯏꯀꯣ, ꯅꯠꯇ꯭ꯔꯒ ꯈꯨꯖꯥꯏꯗ ꯑꯣꯏꯔꯒꯁꯨ ꯂꯧꯕꯤꯔꯣ꯫ ꯄ꯭ꯔꯤꯌꯥ ꯁꯤꯡꯍ, ꯑꯗꯣꯝꯒꯤꯗꯃꯛꯇ ꯄ꯭ꯔꯦꯌꯔ ꯇꯧꯅꯤꯡꯕꯒꯤ ꯋꯥꯈꯜꯁꯦ, ꯑꯄꯥꯝꯕꯁꯦ ꯑꯩꯉꯣꯟꯗ ꯐꯥꯎꯖꯔꯦ꯫ ꯄ꯭ꯔꯤꯌꯥ ꯁꯤꯡꯍ, "ꯑꯪꯀꯜ, ꯑꯩꯒꯤ ꯃꯤꯠꯀꯤꯗꯃꯛꯇ ꯄ꯭ꯔꯦꯌꯔ ꯇꯧꯕꯤꯌꯨ" ꯍꯥꯏꯗꯨꯅ ꯍꯥꯏꯕꯤꯔꯛꯄꯗꯣ, ꯑꯩ ꯄ꯭ꯔꯦꯌꯔ ꯇꯧꯖꯔꯛꯀꯦ꯫ ꯏꯁꯤꯡ ꯄꯥꯏꯕꯤꯔꯣ꯫ ꯄ꯭ꯔꯤꯌꯥ ꯁꯤꯡꯍ, ꯏꯁꯤꯡ ꯄꯥꯏꯕꯤꯔꯣ꯫ ꯑꯩ ꯍꯧꯖꯤꯛ ꯍꯥꯏꯖꯔꯒꯦꯀꯣ꯫ ꯑꯗꯣꯝꯅ ꯌꯤꯁꯨ ꯈ꯭ꯔꯤꯁꯇ ꯏꯄꯥ ꯏꯁꯣꯔꯒꯤ ꯀꯜꯕꯥꯔꯤꯒꯤ ꯀ꯭ꯔꯣꯁꯇ ꯇꯥꯕ ꯆꯩꯐꯝꯅ ꯑꯩ ꯅꯥꯕ ꯐꯔꯦ ꯍꯥꯏꯗꯨꯅ ꯍꯥꯏꯕꯤꯌꯨ꯫ ꯌꯤꯁꯨ ꯈ꯭ꯔꯤꯁꯇꯅ ꯃꯃꯤꯠ ꯎꯗꯕ ꯀꯌꯥ ꯐꯍꯟꯈꯤ, ꯃꯃꯤꯠ ꯇꯥꯡꯕ ꯀꯌꯥ ꯑꯃ ꯐꯍꯟꯈꯤ꯫ ꯑꯗꯣꯝꯒꯤ ꯃꯃꯤꯠꯀꯤ ꯅꯨꯡꯉꯥꯏꯇꯕꯗꯨꯗꯤ ꯀꯔꯤꯁꯨ ꯅꯠꯇꯦ꯫ ꯑꯩ ꯄ꯭ꯔꯦꯌꯔ ꯇꯧꯖꯔꯒꯦꯀꯣ, ꯑꯗꯣꯝ ꯏꯁꯤꯡ ꯄꯥꯏꯕꯤꯔꯝꯂꯒꯅꯤ ꯍꯥꯏꯅ ꯑꯩ ꯈꯟꯖꯔꯦ꯫ ꯊꯥꯒꯠꯆꯔꯤ ꯏꯄꯥ, ꯂꯩꯁꯦꯝꯕꯤꯔꯛꯄ ꯃꯄꯨ, ꯃꯄꯥ, ꯃꯆꯥ, ꯅꯨꯄꯥ, ꯊꯋꯥꯏ ꯑꯁꯦꯡꯕ ꯑꯍꯨꯝꯃꯛ ꯑꯃꯠꯇ ꯑꯣꯏꯕ, ꯁꯔꯒꯗ ꯁꯥꯈꯤ ꯄꯤꯕ ꯑꯍꯨꯝ ꯑꯣꯏꯔꯤꯕ, ꯑꯕ꯭ꯔꯥꯍꯥꯝꯒꯤ, ꯑꯥꯏꯖꯥꯛꯀꯤ, ꯌꯥꯀꯨꯕꯀꯤ, ꯏꯁꯔꯥꯌꯦꯜꯒꯤ ꯏꯁꯣꯔ ꯌꯦꯍꯣꯕꯥ ꯏꯄꯥ, ꯊꯥꯒꯠꯆꯔꯤ꯫ ꯉꯁꯤꯒꯤ ꯂꯥꯏꯚ ꯑꯁꯦ ꯏꯄꯥ, ꯏꯄꯥꯒꯤ ꯊꯧꯖꯥꯜꯗꯒꯤ ꯊꯥꯖꯕ ꯉꯝꯖꯕꯅꯤ꯫ ꯅꯆꯥꯅꯨꯄꯥ ꯖꯤꯁꯨ ꯈ꯭ꯔꯤꯁꯇꯒꯤ ꯃꯤꯡꯗ ꯑꯩꯈꯣꯏꯒꯤ ꯏꯆꯟ ꯏꯆꯦ ꯑꯣꯏꯔꯤꯕ ꯏꯄꯥ ꯅꯍꯥꯛꯀꯤ ꯅꯆꯥꯅꯨꯄꯤ ꯄ꯭ꯔꯤꯌꯥꯒꯤꯗꯃꯛꯇ ꯍꯥꯏꯖꯔꯤ꯫ ꯃꯥꯒꯤ ꯃꯃꯤꯠꯀꯤ ꯅꯨꯡꯉꯥꯏꯇꯕꯁꯦ ꯏꯄꯥ ꯏꯁꯣꯔ, ꯏꯄꯥꯅ ꯂꯧꯊꯣꯛꯄꯤꯌꯨ꯫ ꯄ꯭ꯔꯚꯨ ꯖꯤꯁꯨꯒꯤ ꯀꯜꯕꯥꯔꯤꯒꯤ ꯀ꯭ꯔꯣꯁꯇ ꯇꯥꯈꯤꯕ ꯏꯈꯦꯡ ꯑꯗꯨꯅ ꯍꯛꯆꯥꯡ ꯑꯇꯥꯕ ꯗꯥꯛꯐꯝꯅ ꯐꯍꯟꯕꯤꯌꯨ꯫ ꯃꯍꯥꯛꯅ ꯄꯥꯏꯖꯔꯤꯕ ꯏꯁꯤꯡ ꯑꯁꯦ ꯏꯄꯥ, ꯏꯁꯤꯡ ꯑꯁꯤꯗ ꯏꯄꯥꯒꯤ ꯊꯧꯖꯥꯜꯗꯒꯤ ꯑꯁꯦꯡꯕ ꯍꯣꯂꯤ ꯋꯥꯇꯔ ꯑꯣꯏꯍꯟꯕꯤꯗꯨꯅ ꯏꯁꯤꯡ ꯑꯁꯦ ꯃꯃꯤꯠꯇ ꯍꯦꯛ ꯊꯦꯡꯕꯗꯒꯤ ꯃꯥꯒꯤ ꯃꯃꯤꯠꯀꯤ ꯑꯅꯥꯕ ꯀꯣꯛꯈꯤꯕ ꯑꯣꯏꯔꯁꯅꯨ, ꯅꯍꯥꯛꯀꯤ ꯅꯆꯥꯅꯨꯄꯥ ꯖꯤꯁꯨ ꯈ꯭ꯔꯤꯁꯇꯒꯤ ꯃꯤꯡꯗ ꯊꯋꯥꯏ ꯑꯁꯦꯡꯕꯅ ꯊꯕꯛ ꯁꯨꯕꯤꯕ ꯑꯣꯏꯔꯁꯅꯨ꯫ ꯑꯥꯃꯦꯟ꯫ ꯑꯥꯃꯦꯟ꯫ ꯄ꯭ꯔꯤꯌꯥ, ꯀꯩꯅꯣ, ꯏꯆꯦ, ꯏꯆꯟ, ꯑꯗꯣꯝꯒꯤ ꯏꯁꯤꯡꯗꯣ ꯈꯨꯠꯇ ꯈꯤꯇꯪ ꯂꯧꯔꯣ꯫ ꯏꯁꯤꯡꯗꯣ ꯖꯤꯁꯨ ꯈ꯭ꯔꯤꯁꯇꯒꯤ ꯀꯜꯕꯥꯔꯤꯒꯤ ꯀ꯭ꯔꯣꯁꯇ ꯇꯥꯈꯤꯕ ꯗꯥꯛꯐꯝꯅ ꯑꯩꯒꯤ ꯅꯥꯕ, ꯃꯤꯠꯀꯤ ꯑꯅꯥꯕ ꯐꯔꯦ ꯍꯥꯏꯅ ꯇꯩꯌꯨ꯫ ꯑꯗꯣꯝ ꯁꯣꯏꯗꯅ ꯐꯔꯅꯤ ꯍꯥꯏꯅ ꯑꯩ ꯈꯜꯂꯤ꯫ ꯏꯁꯣꯔꯅ ꯐꯍꯟꯕꯤꯕ ꯑꯣꯏꯁꯅꯨ꯫ ꯃꯊꯪꯒꯤ ꯀꯃꯦꯟꯠꯁꯦ, ꯂꯂꯤꯇꯥ ꯃꯨꯇꯨꯝ, "ꯑꯣꯖꯥ, ꯑꯩꯒꯤꯗꯃꯛꯇ ꯑꯃꯨꯛꯇꯪ ꯄ꯭ꯔꯦꯌꯔ ꯇꯧꯕꯤꯌꯨ꯫" ꯂꯂꯤꯇꯥ ꯃꯨꯇꯨꯝ, ꯀꯟꯕꯤꯌꯨ ꯃꯄꯨ ꯖꯤꯁꯨ ꯈ꯭ꯔꯤꯁꯇ ꯏꯄꯥ ꯏꯁꯣꯔꯅ ꯂꯂꯤꯇꯥ ꯃꯨꯇꯨꯝ ꯑꯗꯣꯝ ꯑꯃꯁꯨꯡ ꯑꯗꯣꯝꯒꯤ ꯐꯦꯃꯤꯂꯤꯕꯨ ꯂꯣꯏꯅꯕꯤꯕ ꯑꯣꯏꯁꯅꯨ, ꯐꯠꯇꯕꯗꯒꯤ ꯀꯟꯕꯤꯕ ꯑꯣꯏꯁꯅꯨ, ꯅꯥꯗ ꯌꯦꯛꯇꯕ, ꯑꯅꯥ ꯑꯌꯦꯛ ꯀꯣꯛꯆꯕ, ꯃꯇꯝ ꯆꯨꯞꯄꯗ ꯏꯁꯣꯔꯅ ꯑꯗꯣꯝꯒꯤ ꯄꯜꯂꯝꯕ ꯊꯕꯛ ꯄꯨꯝꯅꯃꯛꯇꯒꯤ ꯂꯝꯕꯤ ꯍꯥꯡꯗꯣꯛꯄꯤꯕ ꯑꯣꯏꯁꯅꯨ, ꯊꯣꯡ ꯍꯥꯡꯗꯣꯛꯄꯤꯕ ꯑꯣꯏꯁꯅꯨ, ꯅꯥꯖꯔꯦꯠꯀꯤ ꯄ꯭ꯔꯚꯨ ꯖꯤꯁꯨꯒꯤ ꯃꯤꯡꯗ꯫ ꯑꯥꯃꯦꯟ꯫ ꯑꯥꯃꯦꯟ꯫ ꯊꯥꯒꯠꯆꯔꯤ꯫ ꯑꯗꯨꯒ ꯃꯊꯪꯒꯤ ꯀꯃꯦꯟꯠꯁꯦ ꯃꯌꯥꯝ, ꯃꯊꯪꯒꯤ ꯀꯃꯦꯟꯠꯁꯦ, ꯑꯉꯝꯄꯤ ꯀꯁꯨꯡ ꯀꯣ, "ꯈ꯭ꯔꯤꯁꯇꯤꯌꯥꯟ ꯑꯃ ꯑꯣꯏꯅ ꯑꯩꯁꯨ ꯗꯤꯅꯣꯃꯤꯅꯦꯁꯟ ꯈꯥꯏꯖꯗꯦ" ꯍꯥꯏ꯫ ꯌꯥꯝ ꯊꯥꯒꯠꯆꯔꯤ꯫ ꯌꯥꯝ ꯅꯨꯡꯁꯤ ꯑꯣꯖꯥ꯫ ꯑꯩꯈꯣꯏ ꯆꯤꯡꯃꯤ ꯇꯝꯃꯤ ꯈ꯭ꯔꯤꯁꯇꯒꯤ ꯅꯨꯡꯁꯤꯕꯅ ꯄꯨꯟꯁꯤꯟꯕꯤꯔꯤꯕꯅꯤ꯫ ꯌꯥꯝ ꯊꯥꯒꯠꯆꯔꯤ ꯑꯣꯖꯥ꯫ ꯑꯩꯈꯣꯏ ꯏꯁꯣꯔꯒꯤ ꯅꯨꯡꯁꯤꯕꯗ ꯍꯦꯟꯅ ꯍꯦꯟꯅ ꯂꯩꯃꯤꯟꯅꯁꯤ꯫ ꯍꯧꯖꯤꯛꯀꯤ ꯑꯩꯈꯣꯏꯅ ꯃꯇꯦꯡ ꯄꯥꯡꯖꯒꯗꯧꯔꯤꯕꯁꯤ, ꯁꯤꯗꯁꯨ ꯑꯣꯖꯥ ꯑꯩꯈꯣꯏ ꯄꯥꯡꯃꯤꯟꯅꯁꯤ꯫ ꯃꯔꯝꯗꯤ ꯏꯁꯣꯔꯒꯤ ꯅꯨꯡꯁꯤꯕꯁꯦ ꯑꯩꯈꯣꯏ ꯈꯛꯇꯅ ꯉꯝꯗꯦ꯫ ꯑꯗꯨꯒ ꯑꯩꯅ ꯇꯧꯖꯔꯤꯕꯁꯤꯗꯤ ꯀꯅꯥꯒꯤꯁꯨ ꯑꯟꯗꯔꯗ ꯂꯩꯗꯨꯅ ꯇꯧꯖꯕ ꯅꯠꯆꯗꯦ꯫ ꯍꯥꯏꯗꯤ ꯀꯅꯥꯒꯨꯝꯕꯅ ꯄꯩꯁꯥ ꯊꯥꯗꯔꯒ ꯇꯧꯕ ꯅꯠꯇꯦ ꯃꯌꯥꯝ꯫ ꯑꯩꯅ ꯍꯣꯠꯅꯖꯔꯒ, ꯑꯗꯨꯗꯒꯤꯗꯤ ꯑꯩꯈꯣꯏꯒꯤ ꯑꯣꯖꯥ ꯔꯣꯖꯦꯁ ꯍꯥꯏꯗꯨꯅ ꯑꯣꯖꯥ ꯑꯃ ꯂꯩ, ꯃꯔꯨꯑꯣꯏꯅ ꯑꯩꯒ ꯃꯥꯒ ꯍꯣꯠꯅꯖꯔꯒ, ꯃꯔꯨꯑꯣꯏꯅ ꯈꯟꯖꯔꯒ ꯇꯧꯕꯅꯤ꯫ ꯑꯗꯣ ꯃꯌꯥꯝꯅꯁꯨ ꯃꯇꯦꯡ ꯃꯌꯥꯝ ꯑꯃ ꯄꯥꯡꯕꯤꯔꯛꯄꯗꯒꯤ ꯑꯁꯨꯛ ꯌꯥꯝꯕ ꯃꯇꯦꯡꯁꯦ ꯉꯝꯖꯈꯤꯕꯅꯤ꯫ ꯌꯥꯝ ꯊꯥꯒꯠꯆꯔꯤ ꯃꯌꯥꯝ, ꯏꯁꯣꯔꯅꯗꯤ ꯈꯪꯉꯤ ꯑꯗꯣꯝꯒꯤ ꯃꯇꯦꯡ ꯑꯗꯣ ꯍꯦꯟꯅ ꯑꯗꯣꯝꯗ ꯄꯤꯕꯤꯒꯅꯤ, ꯄꯤꯕꯤꯕꯁꯨ ꯑꯣꯏꯁꯅꯨ꯫ ꯑꯗꯨꯒ ꯑꯃꯦꯟ꯫ ꯑꯗꯨꯒ ꯒꯣꯜꯗꯦꯟ ꯀꯥꯃꯩ ꯍꯥꯏ ꯍꯥꯏꯗꯨꯅ ꯍꯥꯏꯕꯤꯔꯛꯏ, ꯍꯦꯂꯣ ꯁꯥꯔ꯫ ꯑꯗꯨꯒ ꯃꯊꯪꯒꯤ ꯀꯃꯦꯟꯁꯦ ꯁꯒꯣꯜꯁꯦꯝ ꯑꯔꯨꯅꯥ ꯂꯩꯃ, ꯑꯣꯖꯥ ꯑꯩꯒꯤ ꯑꯅꯥꯕ ꯐꯈ꯭ꯔꯦ, ꯐꯈ꯭ꯔꯦ꯫ ꯉꯔꯥꯡ ꯑꯣꯖꯥꯅ ꯑꯅꯥꯕꯒꯤ ꯄ꯭ꯔꯦꯌꯔꯒꯤ ꯊꯥꯡꯒꯠꯄꯤꯔꯛꯄꯗꯣ ꯑꯩꯅ ꯊꯦꯡꯅꯖꯗꯨꯅ ꯑꯩꯒꯤ ꯆꯦꯁꯠꯀꯤ ꯑꯅꯥꯕꯒꯤꯗꯃꯛ ꯑꯩꯒꯤ ꯈꯨꯠ ꯊꯝꯖꯔꯒ ꯑꯩ ꯏꯁꯣꯔꯗ ꯅꯤꯖꯩ꯫ ꯌꯥꯝ ꯀꯨꯏꯔꯕ ꯑꯅꯥꯕꯅꯤ, ꯄꯨꯡꯐ ꯐꯈ꯭ꯔꯦ ꯍꯥꯏꯗꯨꯅ ꯍꯥꯏꯕꯤꯔꯦ꯫ ꯍꯥꯂꯦꯂꯨꯌꯥ꯫ ꯑꯩꯅ ꯅꯠꯇꯦꯀꯣ, ꯖꯤꯁꯨ ꯈ꯭ꯔꯤꯁꯇꯅꯅꯤ꯫ ꯖꯤꯁꯨ ꯈ꯭ꯔꯤꯁꯇꯅ ꯃꯥꯒꯤ ꯃꯤꯡꯗ ꯑꯣꯏꯊꯣꯛꯇꯕ ꯂꯩꯇꯦ꯫ ꯑꯗꯣꯝꯒꯤ ꯑꯅꯥꯕ ꯑꯌꯦꯛꯄ ꯐꯍꯟꯕꯤꯕꯗꯣ ꯑꯗꯣꯝ ꯇꯦꯁꯇꯤꯃꯣꯅꯤ ꯄꯤꯊꯣꯛꯄꯤꯌꯨ, ꯁꯦꯝꯕꯤꯌꯨ ꯃꯌꯥꯝ꯫ ꯏꯄꯥꯒꯤ ꯃꯤꯡꯂꯦꯟ ꯈꯪꯗꯕ ꯃꯌꯥꯝ ꯑꯃ ꯂꯩꯔꯤ ꯀꯣ, ꯑꯗꯨꯒ ꯈꯪꯍꯟꯕꯤꯌꯨ, ꯂꯨꯄꯥ ꯑꯃ ꯇꯤꯡꯗꯅ ꯐꯍꯟꯕꯤꯕꯗꯣ꯫ ꯄꯩꯁꯥ ꯑꯅꯥꯕ ꯐꯍꯟꯕꯒꯤ ꯅꯃꯥꯗ ꯂꯨꯄꯥ ꯀꯌꯥ ꯀꯌꯥ ꯂꯧꯕꯤꯗꯨꯅ, 10,000 ꯄꯤꯌꯨ, 20 ꯄꯤꯌꯨ, 50 ꯄꯤꯌꯨ ꯍꯥꯏꯗꯨꯅ ꯇꯧꯗꯨꯅ ꯄꯩꯁꯥ ꯃꯌꯥꯝ ꯋꯥꯔꯤꯉꯩꯗ ꯑꯋꯥꯕ ꯍꯥꯞꯆꯤꯟꯕ ꯃꯌꯥꯝ ꯑꯃ ꯌꯥꯎꯔꯤꯕꯅꯤ꯫ ꯑꯗꯨꯕꯨ ꯊꯥꯖꯕ ꯈꯛꯇꯗ ꯑꯅꯥꯕ ꯐꯍꯟꯕꯤꯕ, ꯁꯔꯒꯗꯒꯤ ꯂꯥꯛꯄ ꯄꯥꯡꯒꯜꯗꯣ ꯈꯪꯗꯕ ꯃꯤꯒꯤꯅꯤ ꯍꯥꯏꯗꯨꯅ ꯂꯩꯔꯤꯕ ꯖꯤꯁꯨ ꯈ꯭ꯔꯤꯁꯇ ꯏꯄꯥ ꯏꯁꯣꯔꯁꯦ ꯑꯩꯈꯣꯏꯗ ꯇꯥꯛꯊꯣꯛꯃꯤꯟꯅꯁꯦ꯫ ꯊꯥꯒꯠꯆꯔꯤ ꯌꯥꯝꯅ ꯑꯊꯣꯏꯕ ꯇꯦꯁꯇꯤꯃꯣꯅꯤ ꯄꯤꯕꯤꯔꯛꯄꯒꯤꯗꯃꯛꯇ꯫ ꯄ꯭ꯔꯤꯌꯥ ꯁꯤꯡꯍ ꯍꯣꯏ ꯍꯥꯏꯗꯨꯅ ꯍꯥꯏꯕꯤꯔꯛꯏ꯫ ꯄ꯭ꯔꯤꯌꯥ, ꯑꯗꯣꯝꯒꯤ ꯑꯅꯥꯕ ꯁꯣꯏꯗꯅ ꯐꯔꯒꯅꯤ꯫ ꯑꯗꯣꯝꯒꯤ ꯃꯤꯠꯀꯤ ꯑꯅꯥꯕꯗꯣ ꯅꯥꯖꯔꯦꯠꯀꯤ ꯄ꯭ꯔꯚꯨ ꯖꯤꯁꯨꯅ ꯃꯔꯨ ꯐꯪꯅ ꯂꯧꯊꯣꯛꯄꯤꯕ ꯑꯣꯏꯁꯅꯨ꯫ ꯊꯥꯒꯠꯆꯔꯤ, ꯑꯥꯃꯦꯟ꯫ ꯑꯗꯨꯒ ꯏꯕꯣꯝꯆꯥ ꯌꯦꯟꯗ꯭ꯔꯦꯝꯕꯝ, ꯄ꯭ꯔꯚꯨ ꯖꯤꯁꯨ ꯈ꯭ꯔꯤꯁꯇꯕꯨ ꯏꯁꯣꯔꯅꯤ ꯍꯥꯏꯅ ꯂꯧꯁꯤꯟꯈ꯭ꯔꯕ ꯏꯆꯤꯜ ꯏꯅꯥꯎꯁꯤꯡꯕꯨ ꯃꯇꯝ ꯆꯨꯞꯄꯗ ꯏꯁꯣꯔꯅ ꯂꯣꯏꯅꯕꯤꯕ ꯑꯣꯏꯔꯁꯅꯨ꯫ ꯑꯣꯖꯥꯕꯨꯁꯨ ꯍꯟꯅ ꯍꯟꯅ ꯏꯁꯣꯔꯅ ꯁꯤꯖꯤꯟꯅꯕꯤꯕ ꯑꯣꯏꯔꯁꯅꯨ ꯍꯥꯏꯗꯨꯅ ꯀꯃꯦꯟ ꯇꯧꯕꯤꯔꯛꯏ꯫ ꯊꯥꯒꯠꯆꯔꯤ ꯑꯣꯖꯥ ꯏꯕꯣꯝꯆꯥ ꯌꯦꯟꯗ꯭ꯔꯦꯝꯕꯝ, ꯌꯥꯝ ꯃꯃꯜ ꯌꯥꯝꯂꯕ ꯀꯃꯦꯟ ꯇꯧꯕꯤꯔꯛꯄꯒꯤꯗꯃꯛ ꯊꯥꯒꯠꯆꯔꯤ ꯑꯣꯖꯥ꯫ ꯑꯣꯖꯥꯒꯤ ꯃꯊꯛꯇꯁꯨ, ꯑꯣꯖꯥꯒꯤ ꯏꯃꯨꯡ ꯃꯅꯨꯡꯒꯤ ꯃꯊꯛꯇꯁꯨ ꯏꯁꯣꯔꯅ, ꯖꯤꯁꯨ ꯈ꯭ꯔꯤꯁꯇꯅ ꯊꯋꯥꯏ ꯑꯁꯦꯡꯕꯅ ꯃꯇꯝ ꯆꯨꯞꯄꯗ ꯂꯣꯏꯅꯕꯤꯕ ꯑꯣꯏꯁꯅꯨ꯫ ꯑꯩꯅ ꯅꯈꯣꯏꯅ ꯆꯠꯄ ꯃꯐꯝ ꯄꯨꯝꯅꯃꯛꯇ ꯑꯩꯅ ꯂꯣꯏꯅꯔꯤ ꯍꯥꯏꯕ ꯖꯤꯁꯨ ꯈ꯭ꯔꯤꯁꯇꯒꯤ ꯂꯣꯏꯅꯕꯤꯕꯗꯣ ꯑꯣꯖꯥꯒꯤ ꯏꯃꯨꯡꯒꯤ ꯃꯊꯛꯇ ꯃꯔꯥꯡ ꯀꯥꯏꯅ ꯏꯁꯣꯔꯒꯤ ꯊꯧꯖꯥꯜꯅ ꯂꯣꯏꯅꯕꯤꯕ ꯑꯣꯏꯁꯅꯨ꯫ ꯃꯌꯥꯝ, ꯑꯩ ꯃꯣꯕꯥꯏꯜꯁꯦ ꯕꯦꯇ꯭ꯔꯤꯁꯦ ꯗꯥꯎꯟ ꯑꯣꯏꯔꯦ꯫ ꯆꯔꯆ ꯀꯥꯕ꯭ꯔꯥ ꯌꯦꯡꯖꯒꯦ꯫ ꯃꯌꯥꯝ ꯑꯗꯨꯝ ꯄꯥꯏꯔꯒ ꯍꯥꯏꯖꯔꯒꯦꯀꯣ꯫ ꯑꯗꯨꯒ ꯃꯊꯪꯒꯤ ꯀꯃꯦꯟꯠꯁꯦ ꯒꯣꯜꯗꯦꯟ ꯀꯥꯃꯩ, "Praise the Lord, God is good all the time" ꯍꯥꯏꯗꯨꯅ ꯍꯥꯏꯕꯤꯔꯦ꯫ ꯌꯦꯁ, ꯑꯦꯃꯦꯟ꯫ ꯌꯥꯝ ꯊꯥꯒꯠꯆꯔꯤ ꯑꯣꯖꯥ ꯒꯣꯜꯗꯦꯟ ꯀꯥꯃꯩ꯫ ꯑꯆꯨꯝꯕꯅꯤ, ꯏꯁꯣꯔꯗꯤ ꯑꯐꯕꯅꯤ ꯃꯇꯝ ꯆꯨꯞꯄꯗ꯫ ꯑꯗꯨꯒ ꯀꯤꯝ ꯇꯥꯡꯒꯥ ꯍꯥꯏꯔꯤꯕ ꯑꯣꯖꯥ ꯑꯁꯤꯅ "ꯍꯥꯏ" ꯍꯥꯏꯗꯨꯅ ꯍꯥꯏꯕꯤꯔꯦ꯫ Hello sir. ꯑꯗꯨꯒ ꯃꯊꯪꯒꯤꯁꯦ ꯆꯟꯆꯟ, "ꯑꯣꯖꯥ, ꯏꯁꯣꯔꯕꯨ ꯊꯥꯒꯠꯆꯔꯤ, ꯑꯩꯈꯣꯏ ꯏꯃꯨꯡ ꯃꯅꯨꯡꯒꯤ ꯄ꯭ꯔꯦꯌꯔ ꯇꯧꯕꯤꯔꯛꯎ, ꯑꯩꯒꯤ ꯃꯤꯡꯅ ꯔꯟꯖꯤꯇꯥ" ꯍꯥꯏꯗꯨꯅ ꯍꯥꯏꯕꯤꯔꯦ꯫ ꯊꯥꯒꯠꯆꯔꯤ ꯁꯤꯁꯇꯔ ꯔꯟꯖꯤꯇꯥ꯫ ꯑꯗꯣꯝ ꯑꯃꯁꯨꯡ ꯑꯗꯣꯝꯒꯤ ꯏꯃꯨꯡ ꯃꯅꯨꯡ ꯅꯥꯖꯔꯠꯀꯤ ꯄ꯭ꯔꯚꯨ ꯖꯤꯁꯨꯅ ꯃꯄꯨꯡ ꯐꯥꯅ ꯂꯣꯏꯅꯕꯤꯕ ꯑꯣꯏꯁꯅꯨ꯫ ꯑꯅꯥ ꯑꯌꯦꯛ ꯂꯩꯔꯝꯕ ꯐꯈꯤꯕ ꯑꯣꯏꯁꯅꯨ꯫ ꯑꯅꯥ ꯑꯌꯦꯛ ꯊꯣꯛꯂꯛꯀꯗꯕ ꯐꯠꯇꯕ ꯍꯥꯏꯔꯤꯕ, ꯍꯩꯀꯥꯞ ꯖꯩꯀꯥꯞ ꯍꯥꯏꯔꯤꯕ ꯑꯃꯝꯕꯒꯤ ꯄꯥꯡꯒꯜ ꯄꯨꯝꯅꯃꯛꯇꯒꯤ ꯏꯁꯣꯔꯅ ꯉꯥꯛꯊꯣꯛꯄꯤꯕ ꯑꯣꯏꯁꯅꯨ꯫ ꯑꯗꯣꯝ ꯑꯃꯁꯨꯡ ꯑꯗꯣꯝꯒꯤ ꯏꯃꯨꯡ ꯃꯅꯨꯡꯗ ꯃꯔꯥꯡ ꯀꯥꯏꯕ ꯏꯁꯣꯔꯅ ꯊꯧꯖꯥꯜ ꯍꯩꯊꯕꯤꯕ ꯑꯣꯏꯔꯁꯅꯨ꯫ ꯄ꯭ꯔꯚꯨ ꯖꯤꯁꯨ ꯈ꯭ꯔꯤꯁꯇꯒꯤ ꯃꯤꯡꯂꯦꯟ ꯍꯦꯟꯅ ꯍꯦꯟꯅ ꯋꯥꯡꯕ ꯑꯣꯏꯁꯅꯨ꯫ ꯑꯃꯦꯟ꯫ ꯁꯤꯁꯇꯔ ꯆꯟꯆꯟ, ꯏꯁꯣꯔꯕꯨ ꯊꯥꯒꯠꯄꯤꯌꯨ꯫ ꯈꯨꯔꯨꯝꯕ ꯈꯛꯇ ꯅꯠꯇꯦ, ꯊꯥꯒꯠꯄꯤꯌꯨ ꯀꯣ꯫ ꯏꯁꯣꯔꯁꯦ ꯃꯤ ꯄꯨꯝꯅꯃꯛꯅ, ꯑꯌꯥꯝꯕ ꯃꯤ ꯄꯨꯝꯅꯃꯛꯅ ꯃꯁꯥ ꯃꯁꯥꯒꯤ ꯊꯥꯖꯕꯅꯗꯤ ꯅꯤꯡꯅꯩ, ꯑꯗꯨꯕꯨ ꯏꯁꯣꯔꯕꯨ ꯊꯥꯒꯠꯄꯁꯦ ꯌꯥꯝ ꯋꯥꯠꯂꯦꯀꯣ꯫ ꯑꯗꯨꯕꯨ ꯏꯁꯣꯔꯅ ꯑꯩꯈꯣꯏꯒꯤꯗꯃꯛꯇ ꯋꯥꯠꯇ ꯄꯥꯗꯅ ꯄꯤꯅꯕꯤꯔꯤꯕ ꯅꯨꯃꯤꯠ, ꯅꯨꯡꯁꯤꯠ, ꯆꯥꯅꯕ ꯊꯛꯅꯕ ꯋꯥꯠꯇꯅꯕ ꯄꯨꯝꯅꯃꯛ ꯄꯤꯅꯕꯤꯕꯒꯤ ꯃꯔꯝꯅ, ꯌꯤꯁꯨ ꯈ꯭ꯔꯤꯁꯇꯅ ꯑꯩꯈꯣꯏꯒꯤꯗꯃꯛꯇ ꯁꯤꯗꯨꯅ ꯑꯃꯨꯛ ꯍꯤꯡꯒꯠꯇꯨꯅ ꯑꯩꯈꯣꯏꯕꯨ ꯂꯣꯏꯅꯕꯤꯕꯒꯤ ꯃꯔꯝꯅ ꯍꯦꯟꯅ ꯍꯦꯟꯅ ꯊꯥꯒꯠꯃꯤꯟꯅꯁꯤ꯫ ꯊꯥꯒꯠꯆꯔꯤ꯫ ꯃꯊꯪꯒꯤ ꯀꯃꯦꯟ ꯑꯁꯤꯅ, ꯃꯊꯪꯒꯤ ꯀꯃꯦꯟꯁꯦ ꯃꯌꯥꯝ, ꯑꯉꯝꯄꯤ ꯀꯁꯨꯡ ꯑꯣꯖꯥꯁꯤꯅ "ꯑꯥꯃꯦꯟ" ꯍꯥꯏꯗꯨꯅ ꯍꯥꯏꯕꯤꯔꯛꯏ꯫ ꯑꯥꯃꯦꯟ, ꯑꯥꯃꯦꯟ, ꯑꯥꯃꯦꯟ꯫ ꯊꯥꯒꯠꯆꯔꯤ ꯑꯣꯖꯥ꯫ ꯑꯗꯨꯒ ꯃꯊꯪꯒꯤ ꯀꯃꯦꯟꯁꯦ ꯎꯃꯥꯀꯥꯟꯇ ꯑꯦꯂꯥꯡꯕꯝ, ꯄ꯭ꯔꯦꯌꯔ ꯇꯧꯕꯒꯤ ꯏꯃꯣꯖꯤ ꯊꯥꯕꯤꯔꯛꯏ꯫ ꯊꯥꯒꯠꯆꯔꯤ ꯑꯣꯖꯥ ꯎꯃꯥꯀꯥꯟꯇ꯫ ꯏꯁꯣꯔꯒꯤ ꯊꯧꯖꯥꯜꯅ ꯃꯇꯝ ꯆꯨꯞꯄꯗ ꯂꯣꯏꯅꯕꯤꯕ ꯑꯣꯏꯁꯅꯨ ꯑꯣꯖꯥ꯫ ꯃꯌꯥꯝ ꯑꯩꯈꯣꯏ ꯑꯃꯅ ꯑꯃꯒꯤꯗꯃꯛꯇ ꯍꯥꯏꯖꯃꯤꯟꯅꯁꯤ꯫ ꯊꯥꯖꯔꯕ ꯑꯩꯈꯣꯏ ꯑꯃꯠꯇꯅꯤ ꯑꯣꯖꯥ꯫ ꯖꯤꯁꯨ ꯈ꯭ꯔꯤꯁꯇꯒꯤ ꯅꯨꯡꯁꯤꯕꯁꯦ ꯐꯣꯡꯗꯣꯛꯃꯤꯟꯅꯁꯤ꯫ ꯑꯩꯗꯤ ꯖꯤꯁꯨ ꯈ꯭ꯔꯤꯁꯇꯒꯤ ꯅꯨꯡꯁꯤꯕꯁꯦ ꯐꯣꯡꯗꯣꯛꯆꯔꯒ, ꯍꯥꯏꯗꯣꯛꯆꯔꯒ ꯑꯩ ꯅꯨꯡꯉꯥꯏꯕ ꯐꯥꯎꯖꯩ꯫ ꯃꯔꯝꯗꯤ ꯑꯩꯁꯨ ꯃꯇꯝ ꯑꯃꯗ ꯈꯪꯉꯝꯗꯦ ꯖꯤꯁꯨ ꯀꯅꯥꯅꯣ ꯍꯥꯏꯅ꯫ ꯑꯗꯨꯕꯨ ꯈ꯭ꯔꯤꯁꯇꯦꯟ ꯍꯥꯏꯕ ꯃꯤꯡꯗꯤ ꯌꯥꯝ ꯇꯥꯈꯤꯕ, ꯈ꯭ꯔꯤꯁꯇꯦꯟ ꯍꯥꯏꯕ ꯃꯤꯡꯁꯤꯗꯤ ꯌꯥꯝ ꯇꯥꯏ꯫ ꯃꯤꯅ ꯍꯥꯏꯅꯔꯛꯄꯗꯒꯤ ꯈ꯭ꯔꯤꯁꯇꯦꯟꯁꯦ ꯃꯤꯒꯤ ꯂꯥꯏꯅꯤ, ꯈ꯭ꯔꯤꯁꯇꯤꯌꯥꯟ ꯍꯥꯏꯕꯁꯦ ꯃꯤꯒꯤ ꯙꯔꯃꯅꯤ, ꯖꯤꯁꯨꯁꯦ ꯃꯤꯒꯤ ꯂꯥꯏꯅꯤ, ꯑꯗꯩꯗꯤ ꯀ꯭ꯔꯣꯁꯇ ꯃꯥꯅ ꯄꯥꯡ ꯇꯤꯡꯉꯒ ꯍꯥꯠꯄꯤꯈꯤꯕ ꯖꯤꯁꯨꯗꯨꯕꯨ ꯀꯥꯏꯅ ꯈꯪꯗꯕꯒꯤ ꯃꯔꯝꯅ ꯅꯨꯡꯁꯤꯈ꯭ꯔꯕ, ꯑꯩꯈꯣꯏꯕꯨ ꯑꯁꯨꯛꯀꯤ ꯃꯇꯤꯛ ꯅꯨꯡꯁꯤꯕꯒꯤ ꯃꯔꯝꯅ ꯁꯤꯕꯤꯗꯨꯅ ꯍꯤꯡꯒꯠꯄ ꯏꯄꯥꯁꯦ ꯈꯪꯗꯅ ꯂꯩꯔꯝꯃꯤ ꯃꯌꯥꯝ꯫ ꯑꯗꯨꯅ ꯏꯄꯥꯗꯤ ꯑꯍꯤꯡꯕꯅꯤ ꯍꯥꯏꯕꯁꯦ ꯈꯪꯂꯛꯄ ꯃꯇꯝꯗꯒꯤ ꯐꯣꯡꯗꯣꯛꯆꯕꯅꯤ꯫ ꯉꯁꯤ ꯑꯩꯅ ꯃꯇꯦꯡ ꯄꯥꯡꯖꯔꯤꯕ, ꯃꯇꯦꯡ ꯄꯥꯡꯖꯕꯁꯦ ꯑꯩꯅ ꯚꯤꯗꯤꯑꯣ ꯑꯣꯏꯅ ꯁꯦꯝꯖꯕꯒꯤ ꯃꯔꯝꯁꯦ ꯈꯔꯗꯪ ꯑꯩ ꯍꯥꯏꯗꯣꯛꯆꯔꯝꯒꯦ꯫ ꯑꯩꯅ ꯚꯤꯗꯤꯑꯣ ꯑꯣꯏꯅ ꯁꯦꯝꯗꯕ ꯃꯇꯦꯡ ꯄꯥꯡꯕꯁꯨ ꯃꯌꯥꯝ ꯑꯃ ꯌꯥꯎꯈ꯭ꯔꯦ꯫ ꯑꯗꯨꯕꯨ ꯑꯩꯅ ꯚꯤꯗꯤꯑꯣ ꯑꯣꯏꯅ ꯁꯦꯝꯃꯛꯄꯒꯤ ꯃꯔꯝꯗꯤ ꯃꯌꯥꯝ ꯉꯁꯤ ꯑꯩꯅ ꯇꯧꯖꯔꯤꯕ, ꯑꯩꯈꯣꯏ ꯃꯌꯥꯝꯅ ꯇꯧꯖꯔꯤꯕ ꯊꯧꯒꯜꯁꯦ ꯑꯩꯈꯣꯏ ꯏꯁꯣꯔꯗꯒꯤ ꯕꯣꯔ ꯐꯪꯅꯕꯒꯤꯔ ꯃꯌꯥꯝ ꯈꯟꯃꯤꯟꯅꯁꯦ꯫ ꯑꯩꯈꯣꯏ ꯏꯁꯣꯔꯗꯒꯤ ꯕꯣꯔ ꯐꯪꯅꯕꯒꯤꯔ, ꯑꯩꯅ ꯑꯁꯦ ꯇꯧꯔꯒ ꯏꯁꯣꯔꯅ ꯑꯩꯕꯨ ꯅꯨꯡꯁꯤꯕꯤꯅꯕꯒꯤ, ꯑꯩꯈꯣꯏꯅ ꯏꯁꯣꯔꯕꯨ ꯌꯥꯅꯕꯒꯤꯗꯃꯛꯇ ꯍꯣꯠꯅꯕꯤꯔꯤꯕ꯭ꯔꯥ ꯍꯥꯏ ꯃꯌꯥꯝ꯫ ꯋꯥꯌꯦꯟ ꯌꯥꯊꯪꯒꯤ ꯊꯕꯛ ꯑꯗꯨꯅ ꯅꯈꯣꯏꯅ ꯏꯁꯣꯔꯕꯨ ꯄꯦꯜꯍꯟꯅꯕ ꯍꯣꯠꯅꯕꯤꯔꯤꯕꯔꯥ ꯃꯌꯥꯝ? ꯖꯤꯁꯨꯅ ꯁꯤꯕꯗ ꯑꯩꯈꯣꯏꯅ ꯍꯤꯡꯒꯠꯄꯗ ꯏꯁꯣꯔꯅ ꯄꯦꯟꯕꯤꯈ꯭ꯔꯦ ꯃꯌꯥꯝ꯫ ꯏꯁꯣꯔꯕꯨ ꯊꯥꯖꯕ ꯑꯩꯈꯣꯏꯁꯦ꯫ ꯑꯗꯨꯅ ꯏꯁꯣꯔꯒꯤ ꯑꯩꯈꯣꯏ ꯃꯇꯤꯛ ꯃꯉꯥꯜ ꯑꯗꯨ ꯐꯣꯡꯗꯣꯛꯎ ꯍꯥꯏꯕꯅꯤ ꯃꯌꯥꯝ꯫ ꯏꯁꯣꯔꯒꯤ ꯃꯇꯤꯛ ꯃꯉꯥꯜ ꯑꯗꯨ ꯐꯣꯡꯗꯣꯛꯎ꯫ ꯑꯩꯈꯣꯏ ꯃꯤꯅ ꯌꯥꯅꯕ ꯊꯤꯕ ꯅꯠꯇꯦ ꯃꯌꯥꯝ꯫ ꯖꯤꯁꯨ ꯍꯥꯏꯔꯤꯕ ꯃꯄꯨꯁꯦ ꯑꯁꯨꯛꯀꯤ ꯃꯇꯤꯛ ꯅꯨꯡꯁꯤꯕꯅꯤ꯫ ꯃꯤ ꯍꯥꯠꯂꯨ ꯍꯥꯏꯅ ꯃꯍꯥꯛꯅ ꯍꯥꯏꯗꯦ꯫ ꯃꯍꯥꯛꯅ ꯌꯦꯛꯅꯕ ꯊꯝꯃꯨ ꯍꯥꯏꯗꯦ꯫ ꯃꯇꯦꯡ ꯄꯥꯡꯉꯨ ꯍꯥꯏ꯫ ꯌꯦꯛꯅꯕꯅ ꯂꯥꯝꯃꯒꯗꯤ ꯄꯤꯖꯧ ꯍꯥꯏ꯫ ꯌꯦꯛꯅꯕꯅ ꯈꯧꯔꯥꯡꯉꯒꯗꯤ ꯄꯤꯊꯛꯎ ꯍꯥꯏ꯫ ꯖꯤꯁꯨꯒꯤ ꯅꯨꯡꯁꯤꯕꯁꯦ ꯎꯠꯊꯣꯛꯆꯅꯤꯡꯕꯅꯤ꯫ ꯃꯔꯨ ꯑꯣꯏꯅ ꯖꯤꯁꯨ ꯈ꯭ꯔꯤꯁꯇ ꯈꯪꯉꯤ ꯍꯥꯏꯕ ꯈ꯭ꯔꯤꯁꯇꯤꯌꯥꯟ ꯈꯔꯅ, ꯄꯨꯝꯅꯃꯛꯅ ꯅꯠꯇꯦꯀꯣ, ꯈꯔꯅ, ꯅꯧꯅ ꯄꯣꯛꯇꯕ ꯈꯔꯅ ꯃꯤ ꯍꯥꯠꯀꯠꯂꯛꯄ ꯃꯇꯝ, ꯅꯣꯡꯃꯩ ꯄꯥꯏꯔꯒ ꯆꯔꯆꯇ ꯆꯪꯈꯠꯂꯛꯄ ꯃꯇꯝ, ꯃꯤ ꯍꯥꯠꯂꯒ ꯍꯥꯂꯦꯂꯨꯌꯥ ꯂꯥꯎꯈꯠꯂꯛꯄ ꯃꯇꯝꯗ ꯏꯄꯥ ꯏꯁꯣꯔꯅ, "ꯏꯆꯥꯅꯨꯄꯥ, ꯑꯩꯒꯤ ꯑꯆꯨꯝꯕꯗꯣ ꯇꯥꯛꯊꯣꯛꯎ" ꯍꯥꯏꯗꯨꯅ ꯐꯣꯡꯗꯣꯛꯄꯤꯔꯦ ꯃꯌꯥꯝ꯫ ꯅꯪꯒꯤ ꯅꯆꯟ, ꯅꯆꯦ, ꯅꯃꯥ, ꯅꯪꯒꯤ ꯅꯌꯥꯝꯕ ꯃꯌꯥꯝ ꯑꯃ ꯂꯩꯔꯤ꯫ ꯃꯈꯣꯏ ꯎꯕꯗꯒꯤ ꯖꯤꯁꯨꯒꯤ ꯑꯆꯨꯝꯕꯗꯨ ꯈꯪꯗꯗꯨꯅ ꯃꯤꯒꯤꯅꯤ, ꯃꯤꯒꯤꯅꯤ ꯍꯥꯏꯗꯨꯅ ꯁꯥꯎꯗꯨꯅ ꯂꯩꯔꯦ ꯀꯟꯕꯤꯕꯒꯤ ꯃꯄꯨꯗ꯫ ꯃꯔꯝ ꯑꯗꯨꯅ ꯃꯌꯥꯝ ꯑꯩꯅ ꯇꯧꯖꯕꯅꯤ꯫ ꯃꯁꯤꯗ ꯃꯌꯥꯝꯅꯁꯨ ꯃꯇꯦꯡ ꯄꯥꯡꯕꯒꯤ ꯃꯔꯝꯅ ꯉꯝꯖꯕꯅꯤꯀꯣ꯫ ꯃꯌꯥꯝ ꯌꯥꯝ ꯊꯥꯒꯠꯆꯔꯤ꯫ ꯃꯊꯪꯒꯤ ꯀꯃꯦꯟꯠꯁꯦ ꯑꯩꯈꯣꯏꯒꯤ ꯀꯥꯡꯃꯩ, "ꯑꯣꯖꯥ, ꯑꯩ ꯌꯥꯝꯅ ꯋꯥꯈꯤ, ꯌꯥꯝꯅ ꯋꯥꯈꯤ, ꯅꯨꯡꯉꯥꯏꯇꯦ, ꯄ꯭ꯔꯦꯌꯔ ꯇꯧꯕꯤꯌꯨ, ꯇꯨꯝꯕ ꯌꯥꯗ꯭ꯔꯦ ꯋꯥꯈꯜꯅ, ꯑꯩ ꯌꯥꯝꯅ ꯋꯥꯏ" ꯍꯥꯏꯗꯨꯅ ꯍꯥꯏꯕꯤꯔꯤ꯫ ꯑꯣꯖꯥ ꯀꯥꯃꯩ, ꯀꯔꯤꯒꯤꯗꯃꯛꯇ ꯋꯥꯕꯤꯔꯤꯕꯅꯣ? ꯌꯤꯁꯨ ꯈ꯭ꯔꯤꯁꯇꯅ ꯑꯋꯥ ꯄꯣꯠꯂꯨꯝ ꯄꯨꯕ, ꯊꯕꯛ ꯀꯟꯅ ꯁꯨꯕ ꯄꯨꯝꯅꯃꯛ ꯑꯩꯉꯣꯟꯗ ꯂꯥꯛꯎ, ꯑꯩꯅ ꯄꯣꯊꯥꯍꯟꯕꯤꯒꯦ ꯍꯥꯏꯔꯤꯕꯗꯨꯗꯤ ꯖꯤꯁꯨ ꯈ꯭ꯔꯤꯁꯇ, ꯏꯄꯥ ꯏꯁꯣꯔ ꯍꯥꯏꯗꯨꯅ ꯏꯄꯥꯗ ꯑꯗꯣꯝꯒꯤ ꯄꯣꯠꯂꯨꯝ ꯁꯤꯟꯅꯖꯔꯤ ꯍꯥꯏꯗꯨꯅ ꯁꯤꯟꯅꯕꯤꯌꯨ꯫ ꯍꯣꯂꯤ ꯕꯥꯏꯕꯜ ꯄꯥꯕꯤꯌꯨ ꯑꯣꯖꯥ꯫ ꯍꯣꯂꯤ ꯕꯥꯏꯕꯜ ꯄꯥꯗ꯭ꯔꯤꯉꯩꯗ ꯊꯥꯒꯠꯆꯔꯤ ꯏꯄꯥ ꯏꯁꯣꯔ, ꯏꯄꯥꯒꯤ ꯋꯥꯍꯩ ꯐꯣꯡꯗꯣꯛꯄꯤꯌꯨ ꯍꯥꯏꯗꯨꯅ ꯍꯥꯏꯕꯤꯌꯨ ꯑꯣꯖꯥ꯫ ꯑꯣꯖꯥꯒꯤ ꯑꯅꯥꯕꯗꯣ ꯑꯩꯅꯁꯨ ꯏꯄꯥ ꯏꯁꯣꯔꯗ ꯍꯥꯏꯖꯔꯤ꯫ ꯀꯟꯕꯤꯕꯒꯤ ꯃꯄꯨ ꯖꯤꯁꯨ ꯈ꯭ꯔꯤꯁꯇꯅ ꯑꯣꯖꯥ ꯀꯥꯃꯩ ꯑꯗꯣꯝꯒꯤ ꯑꯋꯥꯕ ꯑꯅꯥꯕ, ꯇꯨꯝꯕ ꯌꯥꯗꯕ, ꯂꯥꯡꯇꯛꯅꯕ ꯉꯁꯤꯗꯒꯤ ꯌꯥꯕ ꯑꯣꯏꯔꯁꯅꯨ꯫ ꯅꯥꯖꯔꯦꯠꯀꯤ ꯄ꯭ꯔꯚꯨ ꯖꯤꯁꯨꯒꯤ ꯍꯛꯆꯥꯡꯗ ꯇꯥꯈꯤꯕ ꯗꯥꯛꯐꯝꯅ ꯏꯈꯦꯡꯅ ꯑꯣꯖꯥꯒꯤ ꯑꯋꯥ ꯑꯅꯥ ꯄꯨꯝꯅꯃꯛ ꯊꯣꯛꯈꯤꯕ ꯑꯣꯏꯔꯁꯅꯨ꯫ ꯄ꯭ꯔꯚꯨ ꯖꯤꯁꯨꯅ꯫ ꯑꯥꯃꯦꯟ꯫ ꯎꯃꯥꯀꯥꯟꯇ ꯑꯦꯂꯥꯡꯕꯝ, ꯍꯣꯏ, ꯍꯣꯏ ꯑꯣꯖꯥ, ꯑꯣꯖꯥꯕꯨꯁꯨ ꯊꯥꯒꯠꯆꯔꯤ ꯍꯥꯏꯗꯨꯅ ꯍꯥꯏꯕꯤꯔꯛꯏ꯫ ꯊꯥꯒꯠꯆꯔꯤ ꯑꯣꯖꯥ꯫ ꯎꯃꯥꯀꯥꯟꯇ ꯑꯦꯂꯥꯡꯕꯝ, ꯍꯥꯂꯦꯂꯨꯌꯥ ꯍꯥꯏꯗꯨꯅ ꯍꯥꯏꯕꯤꯔꯛꯏ꯫ ꯍꯥꯂꯦꯂꯨꯌꯥ, ꯑꯥꯃꯦꯟ꯫ ꯊꯥꯒꯠꯆꯔꯤ ꯃꯌꯥꯝ, ꯑꯩꯒꯤ ꯂꯥꯏꯚꯁꯦ ꯂꯣꯏꯁꯤꯟꯖꯔꯒꯦ꯫ ꯑꯃꯨꯛꯇꯪꯒ ꯍꯥꯏꯖꯔꯝꯒꯦ ꯃꯌꯥꯝ, ꯂꯥꯛꯏꯕ ꯅꯣꯡꯃꯥꯏꯖꯤꯡ ꯅꯨꯃꯤꯠ ꯍꯪꯆꯤꯠꯁꯦ ꯑꯩꯅ ꯉꯁꯤ ꯁꯦꯝꯖꯕ ꯋꯥꯄꯥꯎ ꯃꯌꯥꯝꯅ ꯌꯦꯡꯕꯤꯗ꯭ꯔꯒꯗꯤ ꯑꯃꯨꯛꯇꯪ ꯆꯪꯉꯒ ꯌꯦꯡꯕꯤꯌꯨ꯫ ꯌꯨꯇ꯭ꯌꯨꯕꯇ ꯆꯪꯕꯤꯔꯒ ꯀꯟꯕꯤꯕ ꯃꯄꯨ ꯍꯥꯏꯅ ꯇꯥꯏꯞ ꯇꯧꯕꯤꯌꯨ꯫ ꯑꯗꯨꯗ ꯉꯁꯤꯒꯤ ꯚꯤꯗꯤꯑꯣ ꯊꯣꯛꯂꯛꯀꯅꯤ, ꯋꯥꯄꯥꯎꯗꯣ꯫ ꯑꯗꯨꯗ ꯑꯩꯅ ꯃꯇꯦꯡ ꯈꯔ ꯄꯥꯡꯖꯔꯝꯃꯦ꯫ ꯑꯦꯛꯁꯤꯗꯦꯟ ꯇꯧꯔꯒ ꯃꯌꯥꯝ ꯅꯨꯃꯤꯠ 4ꯅꯤ ꯍꯨꯁ ꯇꯥꯔꯨꯗ꯭ꯔꯕ, ꯁꯤꯔꯅꯤ ꯍꯥꯏꯗꯨꯅ ꯀꯞꯅꯔꯝꯃꯕ ꯑꯃ ꯖꯤꯁꯨꯅ ꯀꯟꯕꯤꯔꯛꯄꯅꯤ꯫ ꯃꯍꯥꯛ ꯑꯁꯦ ꯏꯁꯣꯔꯒꯤ ꯊꯧꯒꯜꯂꯣꯏ ꯑꯣꯏꯔꯝꯃꯤ, ꯒꯣꯁꯄꯦꯜ ꯏꯁꯩ ꯁꯛꯄ ꯑꯣꯏꯔꯝꯃꯤ꯫ ꯑꯗꯣ ꯃꯥꯅ ꯑꯩꯉꯣꯟꯗ ꯐꯣꯟ ꯇꯧꯕꯤꯔꯛꯄꯗꯒꯤ, ꯑꯩꯒꯤ ꯊꯃꯣꯏꯗ ꯏꯄꯥꯅ ꯃꯇꯦꯡ ꯄꯥꯡꯉꯨ ꯍꯥꯏꯕꯤꯔꯛꯄꯗꯒꯤ ꯑꯩꯅ ꯉꯝꯖꯕ ꯈꯔ ꯄꯥꯡꯖꯔꯝꯃꯦ꯫ ꯂꯥꯛꯏꯕ ꯍꯪꯆꯤꯠ ꯅꯣꯡꯃꯥꯏꯖꯤꯡ ꯅꯨꯃꯤꯠꯁꯦ ꯑꯩ ꯈꯔ ꯌꯥꯝꯅ ꯃꯇꯦꯡ ꯄꯥꯡꯖꯒꯗꯧꯔꯤ꯫ ꯂꯥꯏꯚ ꯑꯁꯤꯗ ꯆꯪꯕꯤꯔꯛꯂꯤꯕ, ꯂꯥꯏꯚ ꯑꯁꯤꯕꯨ ꯌꯦꯡꯕꯤꯔꯤꯕ, ꯂꯣꯏꯅꯅ ꯁꯕꯁꯀ꯭ꯔꯥꯏꯕꯔ ꯑꯣꯏꯕꯤꯔꯕ ꯑꯃꯁꯨꯡ ꯁꯕꯁꯀ꯭ꯔꯥꯏꯕꯔ ꯑꯣꯏꯗꯕ ꯏꯆꯤꯜ ꯏꯅꯥꯎ, ꯏꯆꯦ ꯏꯆꯜꯁꯤꯡ ꯌꯥꯎꯕꯤꯔꯒꯁꯨ, ꯑꯩꯈꯣꯏ ꯖꯤꯁꯨꯒꯤ ꯃꯤꯡꯗ ꯇꯧꯖꯒꯗꯧꯔꯤꯕ ꯊꯕꯛ ꯑꯁꯦ ꯑꯩ ꯈꯛꯇꯅ ꯉꯝꯗꯦ꯫ ꯑꯗꯣꯝꯅꯁꯨ ꯁꯔꯨꯛ ꯌꯥꯕꯤꯌꯨ꯫ ꯑꯗꯣꯝꯒꯤꯁꯨ ꯑꯉꯝꯕ ꯈꯔ ꯈꯔꯇ ꯑꯣꯏꯔꯒꯁꯨ ꯃꯇꯦꯡ ꯇꯧꯕꯤꯔꯒ, ꯄꯥꯡꯕꯤꯔꯒ, ꯃꯌꯥꯝ ꯑꯩꯈꯣꯏꯒꯤ ꯑꯃꯤꯠ, ꯃꯔꯨꯞ ꯑꯃꯤꯠ, ꯃꯥꯒꯤ ꯃꯃꯥ, ꯃꯥꯒꯤ ꯅꯨꯄꯤ, ꯃꯥꯒꯤ ꯃꯆꯥ ꯑꯅꯤꯗ ꯃꯇꯦꯡ ꯄꯥꯡꯅꯕ ꯍꯣꯠꯅꯖꯕꯁꯤꯒ ꯃꯄꯨꯡ ꯐꯥꯍꯟꯕꯤꯌꯨ ꯍꯥꯏꯗꯨꯅ ꯑꯩꯅ ꯅꯣꯂꯨꯛꯅ ꯑꯩꯅ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ ꯉꯥꯛꯇꯅꯤ ꯈꯟꯖꯔꯒ ꯑꯩꯈꯣꯏ ꯏꯃꯨꯡꯒꯤꯗꯃꯛꯇ ꯍꯥꯏꯖꯔꯤ ꯃꯌꯥꯝ꯫ ꯊꯥꯒꯠꯆꯔꯤ꯫ ꯑꯗꯨꯒ ꯃꯌꯥꯝ, ꯑꯩꯒꯤ ꯉꯁꯤꯒꯤ ꯁꯦꯝꯖꯕ ꯚꯤꯗꯤꯑꯣꯗꯨꯗ ꯑꯩꯅ ꯖꯤꯄꯦ ꯅꯝꯕꯔꯗꯣ ꯍꯥꯞꯆꯈꯤꯕꯅꯤ꯫ ꯍꯧꯖꯤꯛꯁꯨ ꯑꯃꯨꯛꯇꯪ ꯍꯥꯏꯖꯔꯝꯒꯦ ꯃꯌꯥꯝ, ꯖꯤꯄꯦ ꯅꯝꯕꯔꯁꯦ ꯑꯃꯨꯛꯇꯪ ꯅꯣꯠ ꯇꯧꯁꯤꯟꯕꯤꯌꯨꯀꯣ꯫ ꯖꯤꯄꯦ ꯅꯝꯕꯔꯁꯦ ꯍꯥꯏꯖꯔꯝꯒꯦ ꯃꯌꯥꯝ, 8471929423꯫ ꯑꯩꯒꯤ ꯃꯤꯡ ꯊꯣꯛꯂꯛꯀꯅꯤ, ꯗꯌꯥꯅꯟ ꯂꯥꯏꯁ꯭ꯔꯝ ꯍꯥꯏꯅ꯫ 8471929423꯫ ꯁꯦ ꯖꯤꯄꯦ ꯅꯝꯕꯔꯅꯤ ꯃꯌꯥꯝ꯫ ꯁꯤꯗ ꯑꯗꯣꯝꯅ ꯖꯤꯁꯨ ꯈ꯭ꯔꯤꯁꯇꯒꯤ ꯃꯤꯡꯗ ꯃꯇꯦꯡ ꯁꯣꯏꯗꯅ ꯇꯧꯕꯤꯔꯝꯃꯣ꯫ ꯑꯗꯨꯒ ꯍꯧꯖꯤꯛꯁꯦ ꯃꯇꯦꯡ ꯑꯃꯠꯇ ꯂꯥꯛꯇꯦ ꯍꯥꯏꯕꯒ ꯃꯥꯟꯅꯩꯀꯣ꯫ ꯈꯟꯖꯔꯤꯕ ꯑꯁꯥꯁꯤꯗꯤ ꯌꯥꯝ ꯆꯥꯎꯋꯤ꯫ ꯁꯣꯏꯗꯅ ꯏꯁꯣꯔꯅ ꯉꯝꯍꯟꯕꯤꯒꯅꯤ꯫ ꯑꯃꯁꯨꯡ ꯑꯩꯈꯣꯏ ꯃꯌꯥꯝꯅ ꯏꯁꯣꯔꯒꯤ ꯊꯧꯒꯜ ꯍꯦꯟꯅ ꯍꯦꯟꯅ ꯏꯁꯣꯔꯒꯤ ꯑꯆꯨꯝꯕꯗꯨ ꯎꯠꯊꯣꯛꯇꯨꯅ ꯑꯩꯈꯣꯏ ꯋꯥꯖꯔꯕ ꯏꯃꯨꯡꯗꯣ ꯑꯗꯨꯒ ꯍꯦꯟꯅ ꯍꯦꯟꯅ ꯃꯃꯣꯟ ꯃꯤꯅꯣꯛ ꯂꯥꯛꯅꯕ ꯍꯣꯠꯅꯃꯤꯟꯅꯁꯤ꯫ ꯊꯥꯒꯠꯆꯔꯤ꯫ ꯂꯣꯏꯁꯤꯟꯖꯔꯒꯦ ꯃꯌꯥꯝ ꯑꯩꯒꯤ ꯂꯥꯏꯚꯁꯦ꯫ ꯄ꯭ꯔꯤꯌꯥ ꯁꯤꯡꯍ ꯍꯥꯂꯦꯂꯨꯌꯥ ꯍꯥꯏꯗꯨꯅ ꯍꯥꯏꯕꯤꯔꯛꯏ, ꯊꯥꯒꯠꯆꯔꯤ꯫ ꯎꯃꯥꯀꯥꯟꯇ ꯑꯦꯂꯥꯡꯕꯝ ꯍꯣꯏ ꯑꯣꯖꯥ ꯍꯥꯏꯗꯨꯅ ꯍꯥꯏꯕꯤꯔꯛꯏ꯫ ꯑꯗꯨꯒ ꯀꯥꯃꯩ ꯑꯥꯃꯦꯟ ꯍꯥꯏꯗꯨꯅ ꯍꯥꯏꯕꯤꯔꯛꯏ꯫ ꯑꯗꯨꯒ ꯑꯣꯖꯥ ꯀꯥꯃꯩꯅ ꯄ꯭ꯔꯦꯌꯔ ꯇꯧꯕꯤꯕꯒꯤꯗꯃꯛꯇ ꯑꯣꯖꯥꯕꯨ thank you ꯍꯥꯏꯗꯨꯅ ꯍꯥꯏꯕꯤꯔꯛꯏ꯫ Thank you ꯑꯣꯖꯥ꯫ ꯌꯤꯁꯨ ꯈ꯭ꯔꯤꯁꯇ ꯏꯄꯥꯅ ꯑꯩꯈꯣꯏ ꯄꯨꯝꯅꯃꯛꯄꯨ ꯅꯨꯡꯁꯤ꯫ ꯀꯥꯃꯩ ꯑꯣꯖꯥ ꯑꯥꯃꯦꯟ꯫ ꯑꯗꯨꯒ ꯁꯕꯥꯇꯤꯅꯤ ꯍꯥꯏ ꯍꯥꯏꯗꯨꯅ ꯍꯥꯏꯕꯤꯔꯛꯏ꯫ ꯍꯦꯜꯂꯣ ꯁꯔ, ꯊꯥꯒꯠꯆꯔꯤ꯫ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ, ꯌꯦꯡꯕꯤꯔꯤꯕ ꯑꯗꯣꯝ ꯄꯨꯝꯅꯃꯛ ꯌꯤꯁꯨ ꯈ꯭ꯔꯤꯁꯇꯕꯨ ꯀꯔꯤꯒꯨꯝꯕ ꯊꯥꯖꯗꯕ, ꯈꯪꯗꯕ ꯅꯠꯇ꯭ꯔꯒꯁꯨ ꯁꯥꯎꯕ ꯀꯅꯥꯒꯨꯝꯕ ꯌꯥꯎꯕꯤꯕ ꯇꯥꯔꯒꯁꯨ ꯑꯗꯣꯝꯕꯨꯁꯨ ꯏꯁꯣꯔꯅ ꯀꯟꯕꯤꯕ ꯑꯣꯏꯁꯅꯨ꯫ ꯏꯁꯣꯔꯗꯤ ꯑꯃꯈꯛꯇꯅꯤ ꯃꯌꯥꯝ꯫ ꯏꯁꯣꯔꯅ ꯀꯅꯥꯕꯨꯁꯨ ꯃꯤꯔꯥꯏꯗꯦ, ꯐꯠꯇꯕꯗꯒꯤ ꯀꯟꯕꯤ꯫ ꯑꯗꯨꯕꯨ ꯏꯁꯣꯔ ꯅꯠꯇꯕ ꯐꯠꯇꯕ ꯍꯥꯏꯔꯤꯕꯗꯣ, ꯀꯤꯍꯟꯕ, ꯅꯥꯍꯟꯕ, ꯌꯦꯛꯍꯟꯕꯗꯣ, ꯑꯗꯨꯅꯗꯤ ꯋꯥꯍꯜꯂꯒ ꯅꯥꯍꯜꯂꯒ ꯍꯔꯥꯎꯏ꯫ ꯑꯗꯨꯕꯨ ꯏꯁꯣꯔꯅꯗꯤ ꯑꯩꯈꯣꯏꯕꯨ ꯀꯟꯕꯤꯔꯒ, ꯃꯍꯥꯛꯅ ꯑꯩꯈꯣꯏꯕꯨ ꯂꯣꯏꯅꯕꯤꯔꯒ ꯃꯥ ꯍꯔꯥꯎꯏ꯫ ꯃꯔꯝꯗꯤ ꯏꯁꯣꯔꯗꯤ ꯀꯟꯕꯤꯕꯅꯤ꯫ ꯏꯁꯣꯔꯅ ꯑꯗꯨꯕꯨ ꯀꯟꯕꯤꯔꯝꯈ꯭ꯔꯕꯅꯤ ꯃꯌꯥꯝ꯫ ꯁꯤꯗꯨꯅ ꯐꯨꯝꯗꯨꯅ ꯍꯤꯡꯒꯠꯄ, ꯉꯁꯤꯁꯨ ꯂꯣꯏꯅꯔꯤꯕ, ꯇꯥꯏꯕꯪ ꯄꯥꯟꯕꯒꯤ ꯑꯔꯣꯏꯕ ꯃꯇꯝꯗ ꯂꯦꯡꯕꯤꯔꯛꯀꯗꯧꯔꯤꯕ ꯋꯥꯟ ꯑꯦꯟ ꯑꯣꯟꯂꯤ ꯌꯤꯁꯨ ꯈ꯭ꯔꯤꯁꯇꯅ ꯑꯗꯣꯝꯕꯨ ꯂꯣꯏꯅꯕꯤꯕ ꯑꯣꯏꯁꯅꯨ꯫ ꯊꯥꯖꯕ ꯑꯣꯏꯕ ꯇꯥꯔꯒꯗꯤ ꯍꯦꯟꯅ ꯍꯦꯟꯅ ꯏꯁꯣꯔꯅ ꯑꯗꯣꯝꯕꯨ ꯂꯣꯏꯅꯕꯤꯕ ꯑꯣꯏꯁꯅꯨ꯫ ꯊꯥꯒꯠꯆꯔꯤ ꯃꯌꯥꯝ꯫ ꯃꯌꯥꯝꯅꯁꯨ ꯑꯩꯒꯤꯗꯃꯛꯇ ꯍꯥꯏꯖꯕꯗ, ꯑꯩꯒꯤ ꯐꯦꯃꯤꯂꯤꯒꯤꯗꯃꯛꯇ ꯍꯥꯏꯖꯕꯗ ꯅꯤꯡꯁꯤꯡꯕꯤꯌꯨ꯫ ꯏꯁꯣꯔꯒꯤ ꯊꯧꯒꯜ ꯍꯦꯟꯅ ꯍꯦꯟꯅ ꯇꯧꯕ ꯉꯝꯕꯗꯣ ꯑꯣꯏꯍꯟꯕꯤꯁꯅꯨ꯫ ꯏꯁꯣꯔꯒꯤ ꯅꯤꯡꯊꯧ ꯂꯩꯕꯥꯛꯀꯤ ꯃꯆꯥ ꯃꯅꯥꯏ ꯍꯦꯟꯅ ꯍꯦꯟꯅ ꯈꯣꯝꯕ ꯉꯝꯕ ꯑꯣꯏꯍꯟꯕꯤꯔꯁꯅꯨ꯫ ꯑꯥꯃꯦꯟ꯫ ꯄ꯭ꯔꯦꯖ ꯗ ꯂꯣꯔꯗ꯫ ꯃꯌꯥꯝ, ꯉꯁꯤꯒꯤ ꯑꯣꯏꯅ ꯂꯥꯏꯚꯁꯤ ꯂꯣꯏꯁꯤꯟꯖꯔꯒꯦ꯫ Thank you ꯂꯥꯛꯄꯤꯕꯒꯤꯗꯃꯛꯇ ꯑꯃꯁꯨꯡ ꯂꯥꯛꯄꯤꯔꯛꯀꯗꯧꯔꯤꯕ, ꯌꯦꯡꯕꯤꯔꯛꯀꯗꯧꯔꯤꯕ ꯄꯨꯝꯅꯃꯛꯄꯨꯁꯨ ꯗꯌꯥꯅꯟ ꯂꯥꯏꯁ꯭ꯔꯝꯅ ꯄ꯭ꯔꯚꯨ ꯖꯤꯁꯨꯒꯤ ꯃꯤꯡꯗ ꯏꯀꯥꯏ ꯈꯨꯝꯅꯖꯔꯤ, ꯌꯥꯏꯐ ꯃꯪꯒꯣꯜ ꯄꯤꯖꯔꯤ꯫ ꯑꯥꯃꯦꯟ꯫